ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯤꯡꯊꯦꯝ ꯇꯟꯅ ꯇꯟꯅ ꯀꯣꯟꯗꯨ ꯐꯦꯡꯂꯤ꯫ ꯐꯦꯡꯕ ꯂꯣꯏꯕꯒ ꯊꯣꯡꯒ꯭ꯔꯥꯗꯨꯗ ꯀꯨꯝꯊꯔꯒ ꯆꯥꯝꯅꯕ ꯍꯣꯠꯅꯕꯗ ꯈꯣꯡꯐꯝ ꯆꯥꯍꯧꯗꯕꯅ ꯊꯣꯡꯒ꯭ꯔꯥꯗꯒꯤ ꯅꯥꯟꯊꯗꯨꯅ ꯄꯨꯈ꯭ꯔꯤꯗꯨꯗ ꯇꯥꯁꯤꯜꯂꯝꯃꯤ꯫ ꯀꯣꯟꯁꯨ ꯀꯔꯤꯁꯨ ꯄꯨꯂꯞ ꯂꯣꯏꯅ ꯇꯥꯁꯤꯜꯂꯤ꯫ ꯐꯔꯦ ꯐꯔꯦ, ꯁꯤꯅꯦ ꯐꯔꯦ꯫ ꯉꯁꯤꯒꯤ ꯏꯔꯨꯔꯤꯁꯦ ꯑꯅꯤꯔꯛꯇꯤ ꯁꯨꯔꯦꯕ꯫ ꯏꯇꯨ ꯐꯪꯉꯤ, ꯃꯍꯥꯔꯥꯅꯤ ꯁꯥꯗꯅ ꯂꯩꯈ꯭ꯔꯦ꯫ ꯏꯆꯜ ꯑꯃ, ꯏꯃꯥ ꯑꯃ ꯂꯩꯇꯅ ꯃꯇꯦꯡ ꯄꯥꯡꯕꯤꯅꯤꯁꯨ ꯂꯩꯇꯦ꯫ ꯁꯤꯒꯤ ꯍꯥꯏꯔꯨꯔꯗꯤ ꯇꯦꯠꯅ ꯄꯣꯛꯄꯁꯦ ꯊꯋꯥꯏ ꯌꯥꯝ ꯅꯨꯡꯉꯥꯏꯇꯦ꯫ ꯇꯥꯊꯣꯛ ꯇꯥꯁꯤꯟ ꯇꯧꯐꯝ ꯂꯩꯇꯦꯕ꯫ ꯃꯤꯒꯤ ꯑꯍꯨꯝ ꯃꯔꯤ ꯄꯣꯛꯄ ꯎꯕꯁꯦ ꯑꯩ ꯌꯥꯝ ꯀꯂꯛꯆꯩꯗ꯫ ꯏꯃꯥ ꯏꯄꯥꯁꯨ ꯉꯟꯇꯥ ꯁꯤꯒꯟꯕ ꯑꯣꯏꯅ ꯇꯧꯗꯨꯅ ꯁꯤꯗꯣꯛꯈ꯭ꯔꯦꯍꯦ꯫ ꯑꯗꯨꯅ ꯍꯧꯖꯤꯛꯇꯤ ꯏꯊꯟꯇ ꯀꯌꯥꯗ ꯋꯥꯔꯕꯅꯣ꯫ ꯄꯨꯈ꯭ꯔꯤꯗꯒꯤ ꯀꯥꯔꯛꯂꯒ ꯉꯥꯡ ꯉꯥꯡꯗꯅ ꯀꯣꯟꯗꯨ ꯆꯥꯝꯃꯤ ꯅꯤꯡꯊꯦꯝ꯫ ꯂꯨꯈꯣꯏꯕꯤ ꯃꯥꯡꯒꯣꯜꯗ ꯐꯝꯗꯨꯅ ꯃꯥꯒꯤ ꯅꯨꯄꯥꯕꯨ ꯂꯥꯛ ꯂꯥꯛꯇꯅ ꯀꯧꯔꯛꯏ꯫ "ꯇꯥꯗꯥ! ꯇꯥꯗꯥ!" ꯇꯥꯔꯣꯏꯗꯕꯅꯤ ꯃꯁꯤꯃ꯫ "ꯅꯨꯄꯥ! ꯅꯨꯄꯥ! ꯍꯣ ꯅꯨꯄꯥ!" ꯅꯤꯡꯊꯦꯝ ꯀꯣꯟꯗꯨ ꯄꯨꯔꯒ ꯂꯥꯛꯅ ꯂꯥꯛꯅ ꯈꯨꯝꯂꯛꯏ꯫ "ꯀꯔꯤꯅꯣ ꯅꯨꯄꯤ? ꯅꯪꯅ ꯅꯨꯡꯁꯥ ꯍꯥꯏꯒꯠꯂꯛꯄꯁꯤꯗ ꯎꯔꯥꯎ ꯊꯔꯥꯎꯔꯤꯗꯨꯅ? ꯃꯤ ꯈ꯭ꯋꯥꯏꯗꯧꯅ ꯇꯥꯔꯤꯕ꯭ꯔꯥ ꯈꯣꯠꯂꯤꯕ꯭ꯔꯥꯅ ꯀꯧꯔꯛꯄꯁꯨ ꯅꯠꯇꯦ꯫ ꯅꯨꯄꯥ, ꯅꯨꯄꯥ, ꯅꯨꯄꯥꯅ ꯅꯈꯅꯥꯎ ꯁꯦꯒꯥꯏꯈꯩ ꯀꯧꯔꯛꯏꯗꯨꯕ?" "ꯇꯥꯗ ꯀꯧꯕꯗ ꯇꯥꯗ꯭ꯔꯗꯤ ꯅꯨꯄꯥ, ꯅꯨꯄꯥꯅ ꯀꯧꯔꯛꯄ ꯇꯥꯕꯅꯤ꯫" ꯅꯤꯡꯊꯦꯝ ꯀꯣꯟꯗꯨ ꯆꯥꯛꯈꯨꯝꯗ ꯄꯨꯁꯤꯟꯗꯨꯅ ꯊꯅꯝꯂꯒ ꯑꯃꯨꯛ ꯊꯣꯛꯂꯛꯇꯨꯅ ꯍꯥꯏꯔꯛꯏ꯫ "ꯑꯩꯒꯤ ꯅꯨꯄꯥꯁꯦ ꯊꯕꯛ ꯑꯃ ꯇꯧꯔꯤ ꯈꯪꯂꯕꯗꯤ ꯀꯧꯔꯛꯇꯕ ꯁꯨꯛꯌꯥ ꯌꯥꯗꯕ꯭ꯔꯕ ꯅꯪ? ꯌꯥꯝ ꯀꯧꯖꯅꯤꯡꯕ ꯃꯥꯜꯂꯦꯕ꯫" "ꯀꯨꯏꯃꯟꯕꯗꯨꯗ ꯀꯩꯗꯧꯔꯕꯅꯣ ꯈꯟꯗꯅ ꯀꯧꯔꯛꯄꯒꯤ ꯋꯥꯅꯤ ꯑꯩꯁꯨ꯫ ꯀꯌꯥꯝ ꯀꯧꯅꯤꯡꯕꯒ ꯇꯥꯍꯜꯂꯦ ꯑꯩꯁꯦ꯫ ꯄꯨꯈ꯭ꯔꯤꯗ ꯑꯃꯨꯛ ꯇꯥꯁꯤꯜꯂꯤꯕ ꯑꯗꯨꯒꯤ ꯀꯨꯏꯔꯤꯕ, ꯈꯪꯉꯕ? ꯃꯈꯥ ꯊꯪꯕꯒꯤ ꯏꯅꯦ ꯍꯣꯏꯒ ꯂꯩꯃꯤꯟꯅꯔꯝꯃꯣ, ꯑꯩ ꯊꯕꯛ ꯆꯠꯂꯨꯈꯤꯒꯦ꯫ ꯍꯜꯂꯛꯄꯗ ꯁꯦꯝ, ꯀꯣꯝꯂꯥ, ꯑꯪꯒꯨꯔ ꯈꯔ ꯂꯩꯔꯛꯎꯀꯣ꯫" "ꯂꯩꯔꯛꯀꯦ, ꯂꯩꯔꯛꯀꯦ꯫ ꯋꯥꯠꯍꯟꯕ ꯌꯥꯕ ꯆꯠ ꯅꯠꯇꯦ ꯃꯗꯨꯃꯗꯤ꯫" ꯑꯁꯤ ꯍꯥꯏꯗꯨꯅ ꯐꯛꯂꯥꯡꯗ ꯉꯥꯔꯤꯕ ꯔꯦꯈꯥ ꯘꯔꯤꯗꯨ ꯊꯧꯗꯣꯛꯂꯒ ꯆꯠꯈꯤꯔꯝꯃꯤ꯫ ꯃꯥꯒꯤ ꯅꯨꯄꯥꯅꯒ ꯋꯥꯠꯍꯟꯕ ꯌꯥꯕ ꯅꯠꯇꯦ ꯀꯥꯏꯅ ꯍꯥꯏꯔꯝꯕꯗꯨꯗ ꯅꯣꯛꯐꯦꯠꯀ ꯇꯧꯗꯨꯅ ꯂꯩꯍꯧꯏ ꯂꯨꯈꯣꯏꯕꯤꯗꯨ꯫ "ꯀꯥꯟꯅꯗꯦ, ꯏꯅꯦ ꯍꯣꯏꯗ ꯆꯠꯂꯒ ꯂꯩꯔꯨꯒꯦ꯫ ꯌꯨꯝꯗ ꯏꯊꯟꯇ ꯂꯩꯕꯁꯦ ꯇꯜꯂꯦ꯫ ꯁꯥꯒꯠꯂꯛꯄꯁꯤꯗ ꯍꯩꯗꯨꯝ ꯆꯥꯅꯤꯡꯉꯦꯗ꯫ ꯃꯣꯏꯒꯤ ꯑꯉꯥꯡꯁꯤꯡꯗꯣ ꯍꯧꯔꯒ ꯆꯥꯔꯨꯒꯦ, ꯀꯥꯟꯅꯗꯦ꯫" ꯏꯅꯥꯎꯇꯣꯟ ꯃꯆꯥꯁꯤꯡꯗ ꯀꯟꯅ ꯆꯩ, ꯆꯥꯔꯝ ꯊꯛꯂꯝꯂꯒ ꯂꯣꯏꯁꯤꯟ ꯈꯝꯖꯤꯜꯂꯝꯗꯦ ꯍꯥꯏꯗꯨꯅ꯫ ꯆꯥꯅꯤꯗꯤ ꯈꯪꯕ, ꯂꯣꯏꯁꯤꯜꯂꯝꯅꯤꯗꯤ ꯈꯪꯗꯕ ꯑꯩꯒꯤ ꯏꯆꯥꯁꯤꯡꯁꯦ ꯐꯨꯔꯒ ꯐꯗꯧꯅꯤ꯫ ꯍꯥꯏꯔꯦ ꯉꯥꯡꯂꯦ ꯂꯧꯗꯦ꯫ ꯉꯥꯏꯍꯥꯛ ꯂꯩꯔꯕꯗꯤ ꯑꯃꯁꯨ ꯂꯥꯛꯑꯅꯤ, ꯑꯗꯨꯒ ꯆꯈꯥꯏꯔꯅꯤ ꯑꯃꯨꯛ꯫ ꯅꯨꯃꯤꯠꯂꯩ ꯏꯃꯨꯡꯗꯒꯤ ꯊꯣꯛꯂꯛꯂꯒ ꯊꯣꯡꯖꯤꯜꯗꯨꯗ ꯐꯝꯗꯨꯅ ꯍꯥꯏꯔꯛꯏ, "ꯏꯃꯥ, ꯍꯣꯔꯦꯟ ꯄꯨꯟꯅ ꯂꯣꯏꯁꯤꯜꯂꯒꯦ ꯇꯧꯕꯅꯤ꯫" "ꯍꯣꯔꯦꯟ ꯂꯣꯏꯁꯤꯜꯂꯒꯦ ꯇꯧꯕꯅꯤꯗꯤ ꯀꯔꯤ? ꯍꯥ? ꯆꯥꯔꯝ ꯊꯛꯂꯝꯃꯗꯤ ꯀꯣꯛ ꯂꯣꯏꯁꯤꯜꯂꯝꯃꯨ ꯌꯥꯗ꯭ꯔꯣ ꯂꯣꯏꯕꯒ? ꯀꯅꯥ ꯑꯃꯨꯛ ꯉꯥꯏꯔꯤꯅꯣꯕ? ꯃꯤꯅꯥꯏꯒ ꯊꯝꯕ꯭ꯔꯥ ꯅꯣꯏꯕꯣ? ꯅꯌꯨꯝ ꯄꯥꯜꯂꯁꯨ ꯆꯟꯅꯔꯣꯏ, ꯈꯪꯂꯕ꯭ꯔꯥ? ꯌꯨꯝꯁꯤ ꯇꯧꯔꯤꯕ ꯃꯑꯣꯡꯁꯦ ꯃꯤꯒꯤ ꯃꯌꯨꯝ ꯑꯗꯨꯗꯁꯨ ꯇꯧꯔꯨꯔꯕꯗꯤ ꯆꯟꯅꯔꯣꯏꯌꯦꯕ꯫" ꯑꯁ, ꯑꯩꯈꯣꯏ ꯃꯥꯒꯤ ꯋꯥꯉꯥꯡ ꯊꯤꯕꯤꯁꯦ ꯑꯃꯨꯛ ꯍꯧꯔꯛꯑꯦ꯫ ꯌꯥꯝ ꯇꯜꯂꯦ ꯃꯥꯒꯤ ꯑꯁꯤꯒꯤ ꯋꯥꯉꯥꯡꯁꯦ꯫ "ꯑꯗꯨꯗꯤ ꯂꯣꯏꯁꯤꯜꯂꯝꯃꯨ ꯌꯥꯗ꯭ꯔꯥ ꯍꯥꯏꯕꯅꯤꯗ꯫" ꯀꯨꯁꯨꯝ ꯏꯃꯨꯡꯗꯒꯤ ꯄ꯭ꯔꯞ ꯄ꯭ꯔꯞ ꯊꯣꯔꯛꯂꯒ ꯃꯥꯅ ꯑꯣꯏꯅ ꯈꯨꯝꯂꯛꯏ꯫ "ꯍꯣꯔꯦꯟ ꯏꯅꯝꯃ ꯂꯨꯈꯣꯏꯕꯤ ꯂꯥꯛꯑꯒ ꯑꯃꯨꯛ ꯆꯈꯥꯏꯗꯨ ꯂꯩꯔꯕꯅꯤꯅ ꯍꯣꯔꯦꯟ ꯃꯥ ꯂꯥꯛꯑꯒ ꯄꯨꯟꯅ ꯈꯨꯟꯗꯣꯛꯑꯁꯦꯅ ꯍꯥꯏꯕꯅꯤ ꯏꯆꯦꯅ ꯏꯃꯥ꯫" ꯏꯅꯥꯎꯇꯣꯟ ꯃꯈꯨꯠꯇ ꯄꯥꯏꯔꯝꯕ ꯁꯨꯝꯖꯤꯠ ꯑꯗꯨ ꯂꯥꯛꯇꯅ ꯁꯨꯝꯖꯤꯠ ꯊꯝꯐꯝ ꯑꯗꯨꯗ ꯂꯪꯁꯤꯟꯈ꯭ꯔꯒ ꯍꯥꯏꯔꯛꯏ, "ꯆꯥꯕꯤꯔꯅꯨ ꯌꯨꯝꯁꯤꯗꯒ ꯍꯩꯒ ꯑꯝꯇ꯫ ꯄꯦꯟꯖꯔꯦ ꯑꯩ, ꯄꯨꯡꯄꯦꯟ ꯄꯦꯟꯖꯔꯦ꯫ ꯏꯆꯥ ꯅꯤꯉꯣꯜ ꯑꯅꯤꯁꯤꯅꯒ ꯃꯤ ꯉꯝꯕꯅꯦ, ꯊꯪꯅꯕꯒꯤ ꯃꯧ ꯑꯁꯤꯅꯒ ꯃꯤ ꯉꯝꯗꯕꯅꯤ꯫ ꯈꯣꯏꯗꯧꯁꯦ ꯁꯥꯎꯒꯠꯂꯤꯀꯣ ꯑꯩ꯫" ꯍꯥꯏꯔꯤꯉꯩ ꯂꯥꯛꯑꯦ ꯇꯨ ꯑꯃꯨꯛ꯫ "ꯅꯨꯃꯤꯠꯂꯩ, ꯅꯪꯅ ꯑꯍꯜꯅꯤ, ꯍꯥꯏꯌꯨꯀꯣ ꯂꯨꯈꯣꯏꯕꯤꯗ꯫ ꯅꯠꯇ꯭ꯔꯕꯗꯤ ꯑꯩꯗꯤ ꯋꯥꯉꯥꯡ ꯑꯊꯤꯕꯁꯦ, ꯍꯦ, ꯊꯥꯗꯔꯛꯀꯅꯤ ꯈꯪꯉꯨꯀꯣ ꯑꯩꯗꯤ꯫" "ꯍꯣꯏ ꯏꯃꯥ, ꯍꯥꯏꯒꯦꯕ꯫" ꯂꯨꯈꯣꯏꯕꯤ ꯀꯧ ꯀꯧꯗꯅ ꯆꯪꯂꯛꯏ꯫ "ꯅꯨꯃꯤꯠꯂꯩ! ꯀꯨꯁꯨꯝ!" "ꯏꯅꯝꯃ, ꯂꯥꯛꯑꯦ꯫ ꯍꯩ ꯆꯥꯁꯦ꯫" ꯅꯨꯃꯤꯠꯂꯩꯅ, "ꯆꯥꯁꯤ ꯏꯅꯝꯃ, ꯌꯥꯏ꯫ ꯑꯗꯨꯗꯤ ꯊꯨꯝ ꯃꯣꯔꯣꯛ ꯄꯨꯊꯣꯔꯛꯑꯣ ꯆꯠꯂꯣ꯫ ꯀꯨꯁꯨꯝ, ꯅꯪꯅ ꯑꯉꯥꯡꯅꯤꯅ꯫" ꯈꯔ ꯑꯉꯥꯡ ꯑꯣꯏꯕꯅꯤꯅ ꯀꯨꯁꯨꯝ ꯃꯥꯗꯤ ꯗꯣꯡ ꯗꯣꯡ ꯉꯥꯡꯉꯤ, ꯃꯤꯅ ꯅꯨꯡꯉꯥꯏꯈꯤꯔꯣꯏ ꯈꯪꯗꯈꯩ꯫ "ꯑꯩꯗꯤ ꯆꯥꯕ ꯌꯥꯔꯣꯏ ꯏꯅꯝꯃ, ꯑꯩꯈꯣꯏ ꯆꯦꯒ ꯆꯥꯃꯤꯟꯅꯧ꯫" "ꯑꯗꯨ ꯑꯣꯏꯔꯁꯨ ꯊꯨꯝ ꯃꯣꯔꯣꯛ ꯄꯨꯊꯣꯔꯛꯄꯗꯤ ꯌꯥꯏꯗꯅ ꯅꯪꯁꯨ꯫" "ꯉꯝꯃꯔꯣꯏ, ꯍꯣꯔꯦꯟ ꯈꯣꯟꯊꯤ ꯑꯃꯨꯛ ꯆꯥꯅꯤ ꯏꯃꯥꯒꯤ꯫ ꯆꯥꯗꯧ ꯆꯥꯗꯧ ꯃꯤꯗꯣ ꯑꯗꯨꯏ ꯄꯨꯊꯣꯛꯅꯧ꯫ ꯏꯅꯝꯃ, ꯅꯪꯁꯨ ꯅꯣꯡꯃꯇꯗꯤ ꯊꯨꯝ ꯃꯣꯔꯣꯛ ꯄꯨꯔꯒ ꯂꯥꯛꯎꯗꯅ, ꯍꯔꯥꯎ ꯍꯔꯥꯎ꯫" ꯑꯁꯤ ꯍꯥꯏꯔꯝꯂꯒ ꯏꯃꯨꯡ ꯆꯪꯈꯤ꯫ "ꯍꯩꯃ, ꯍꯩꯃ, ꯃꯆꯤꯟ ꯌꯥꯝ ꯀꯜꯂꯦ ꯀꯨꯁꯨꯝꯁꯤꯗꯤ꯫ ꯑꯩꯗꯤ ꯅꯍꯥꯟꯈꯩꯕꯨ ꯈꯪꯗꯦꯅꯦ꯫ ꯑꯩꯅ ꯄꯨꯔꯛꯇ꯭ꯔꯤꯁꯦ ꯃꯔꯝ ꯂꯩꯕꯩꯅꯤꯗꯤ ꯈꯪꯗ꯭ꯔꯤꯕ ꯃꯥꯅꯗꯤ꯫" ꯊꯣꯡꯖꯤꯜꯗꯒꯤ ꯆꯦꯞꯊꯔꯒ ꯍꯥꯏꯔꯛꯑꯦ ꯑꯃꯨꯛ ꯀꯨꯁꯨꯝꯅ꯫ "ꯑꯉꯥꯡ ꯃꯤꯔꯣꯜꯂꯦ ꯈꯪꯉꯦ ꯑꯩꯈꯣꯏꯁꯨ꯫ ꯑꯉꯥꯡ ꯃꯤꯔꯣꯜꯂꯦꯅ ꯆꯥꯕꯗꯤ ꯑꯣꯈꯛ ꯆꯥꯏꯅꯦ꯫ ꯆꯥꯔꯝꯕꯒ ꯊꯕꯛꯇꯤ ꯅꯣꯡꯇ ꯌꯥꯎꯗꯦ꯫ ꯑꯗꯨꯅ ꯇꯜꯂꯦꯕ ꯏꯅꯝꯃ ꯅꯪꯒ ꯆꯥꯃꯤꯟꯅꯕꯁꯦ ꯑꯩꯗꯤ꯫" ꯍꯦ ꯈꯨꯠꯁꯨꯝ ꯍꯥꯏꯕꯤ ꯆꯤꯡꯒꯟꯕꯤ! ꯑꯁꯦꯡꯕ ꯍꯥꯏꯕꯅꯤ ꯀꯩꯅꯣ, ꯊꯕꯛ ꯇꯧꯕ ꯇꯜꯂꯗꯤ ꯆꯥꯕꯁꯨ ꯇꯟꯗꯧꯅꯤ꯫ ꯁꯨꯅ ꯁꯨꯅꯤꯡꯗ꯭ꯔꯤꯕ, ꯆꯥꯅ ꯆꯥꯅꯤꯡꯉꯤꯕ꯫ ꯅꯣꯏꯗꯒ ꯑꯝꯇ ꯂꯥꯛꯑꯣꯏꯗ ꯑꯩ꯫ ꯉꯁꯤꯅ ꯑꯔꯣꯏꯕꯅꯤ ꯂꯥꯛꯄ꯫" ꯅꯨꯃꯤꯠꯂꯩꯅ, "ꯏꯅꯝꯃ, ꯌꯥꯔꯦꯁꯤ ꯇꯣꯛ꯫ ꯃꯥꯅ ꯈꯪꯗꯗꯅ ꯇꯧꯔꯤꯅꯤ꯫ ꯏꯅꯝꯃ, ꯍꯩ ꯍꯦꯛꯑꯝꯃꯨ, ꯑꯩ ꯊꯨꯝ ꯃꯣꯔꯣꯛ ꯊꯥꯡ ꯂꯧꯊꯣꯛꯈꯤꯒꯦ꯫" "ꯅꯨꯃꯤꯠꯂꯩ, ꯅꯪ ꯊꯣꯔꯛꯂꯒ ꯍꯦꯛꯑꯣꯗꯅ꯫ ꯏꯅꯝꯃꯅ ꯍꯦꯛꯄꯗꯣ ꯀꯌꯥ ꯅꯨꯡꯉꯥꯏꯇꯦ ꯇꯧꯕꯅꯤ ꯍꯧꯖꯤꯛꯁꯦ꯫" "ꯍꯣꯏ ꯏꯅꯝꯃ, ꯍꯦꯛꯑꯒꯦ꯫ ꯐꯝꯂꯝꯃꯨꯀꯣ ꯑꯗꯨꯗꯤ꯫" "ꯍꯣꯏ꯫" ꯃꯨꯔꯨꯝ ꯃꯨꯔꯨꯝ ꯁꯣꯜꯂꯒ ꯆꯪꯂꯛꯏ ꯅꯨꯃꯤꯠꯂꯩ꯫ ꯀꯨꯁꯨꯝꯅ ꯍꯥꯏꯔꯝꯃꯤꯗꯣ ꯆꯞ ꯍꯦꯛ ꯆꯥꯏ꯫ ꯃꯤ ꯂꯣꯏꯅ ꯑꯉꯥꯡ ꯅꯥꯎ ꯄꯨꯅꯔꯤ ꯉꯥꯛꯇꯅꯤ꯫ ꯃꯥꯗꯧꯅ ꯀꯅꯥꯝ ꯇꯧꯗꯦ꯫ ꯍꯩꯗꯣ ꯃꯥꯅ ꯍꯦꯛꯇ꯭ꯔꯃꯛꯁꯨ ꯑꯆꯧꯕꯗꯤ ꯈꯟꯗꯨꯅ ꯊꯝꯂꯦ ꯂꯨꯈꯣꯏꯕꯤ꯫ ꯅꯨꯃꯤꯠꯂꯩꯗꯤ ꯍꯦꯛꯍꯟꯒꯦ ꯈꯟꯗꯨꯅ ꯅꯨꯃꯤꯠꯂꯩ ꯏꯃꯨꯡꯗꯒꯤ ꯊꯣꯛꯂꯛꯄꯗ ꯂꯨꯈꯣꯏꯕꯤ ꯂꯩꯔꯝꯗꯕꯗꯨꯗ ꯀꯧꯔꯛꯏ, "ꯏꯅꯝꯃ! ꯏꯅꯝꯃ!" ꯀꯗꯣꯝꯗ ꯑꯃꯨꯛ ꯆꯠꯈ꯭ꯔꯖꯥꯠꯅꯣ? "ꯏꯅꯝꯃ! ꯑꯣ ꯏꯅꯝꯃ! ꯏꯅꯝ ꯂꯨꯈꯣꯏꯕꯤ! ꯑꯩ ꯁꯤꯗ ꯂꯩꯌꯦ, ꯍꯩ ꯍꯦꯛꯎ ꯂꯥꯛꯑꯣ ꯅꯨꯃꯤꯠꯂꯩ꯫" "ꯍꯣꯏ ꯏꯅꯝꯃ, ꯂꯥꯛꯑꯦ꯫" ꯑꯁꯤꯅ ꯑꯆꯧꯕ ꯈꯜꯂꯒ ꯑꯃꯨꯛ ꯂꯩꯔꯝꯃꯅꯤ꯫ ꯆꯥꯕ ꯉꯝꯅꯤ ꯉꯝꯃꯣꯏꯁꯨ ꯈꯪꯗꯅ ꯃꯃꯤꯠꯁꯦ ꯄꯣꯈꯥ ꯀꯔꯥꯝꯃꯤ ꯃꯁꯤ꯫ "ꯂꯥꯛꯑꯣ ꯂꯥꯛꯑꯣ, ꯁꯤꯗꯒꯤ ꯑꯆꯧꯕ ꯍꯩꯅꯧꯁꯤ ꯑꯣꯏꯅ ꯍꯦꯛꯎ ꯂꯥꯛꯑꯣ꯫ ꯈꯣꯠꯂꯒ ꯆꯤꯅꯤ ꯍꯥꯞꯄꯒ ꯃꯦꯠꯂꯒ ꯆꯥꯊꯣꯛꯁꯤ ꯏꯕꯥꯅꯤ꯫" "ꯆꯤꯅꯤ ꯂꯩꯍꯧꯗꯦ ꯑꯩꯈꯣꯏꯒꯤ ꯏꯅꯝꯃ꯫" "ꯂꯩꯍꯧꯗ꯭ꯔꯁꯨ ꯆꯥꯁꯦ, ꯅꯨꯡꯁꯤ ꯍꯤꯗꯥꯛ ꯍꯥꯞꯄꯒ꯫ ꯂꯦꯝꯃꯒꯅ ꯍꯌꯦꯡ ꯊꯝꯁꯦꯕ꯫" "ꯏꯅꯝꯃ, ꯍꯌꯦꯡꯗꯒꯤꯗꯤ ꯍꯩ ꯆꯥꯔꯣꯏꯁꯦ, ꯏꯃꯥꯅ ꯌꯥꯝ ꯉꯥꯡꯉꯤ꯫" "ꯏ, ꯀꯔꯤꯒꯤ ꯉꯥꯡꯉꯤꯕ ꯏꯅꯦꯅꯗꯤ?" "ꯍꯩꯖꯤꯡ ꯐꯥꯗ꯭ꯔꯤꯉꯩ ꯆꯥꯊꯣꯛꯄꯒꯤ꯫" ꯍꯥꯏꯅꯔꯤꯉꯩ ꯏꯅꯥꯎꯇꯣꯟ ꯊꯣꯛꯂꯛꯂꯒ ꯍꯥꯏꯔꯛꯏ, "ꯍꯥꯏ ꯍꯥꯏ, ꯂꯨꯈꯣꯏꯕꯤ, ꯍꯩ ꯆꯥꯔꯁꯨ ꯍꯩꯖꯤꯡ ꯐꯥꯔꯒ ꯆꯥꯎꯅꯦ ꯅꯪꯕꯣ꯫ ꯃꯄꯨꯡ ꯃꯔꯩ ꯐꯥꯔꯒ ꯆꯥꯕꯒꯤ ꯃꯍꯥꯎꯒ ꯃꯄꯨꯡ ꯃꯔꯩ ꯐꯥꯗ꯭ꯔꯤꯉꯩ ꯆꯥꯕꯒꯤ ꯃꯍꯥꯎꯒ ꯈꯦꯠꯅꯕꯅꯤ ꯌꯥꯝꯅ꯫ ꯅꯪꯗꯤ ꯅꯁꯥꯗꯣ ꯋꯥꯏ ꯁꯪꯗ꯭ꯔꯦ, ꯃꯌꯥꯝꯗꯧꯅ ꯆꯣꯞ ꯆꯣꯞ ꯆꯥꯁꯤꯟꯒꯅꯨ꯫ ꯏꯅꯦꯅ ꯑꯣꯏꯅ ꯄꯥꯈꯠꯄꯤꯔꯦ ꯅꯪꯒꯤ꯫" "ꯀꯩꯁꯨ ꯇꯧꯔꯣꯏꯗ ꯏꯅꯦ꯫" "ꯆꯥꯔꯣ ꯆꯥꯔꯣ ꯉꯁꯤꯒꯤꯗꯤ, ꯍꯌꯦꯡꯗꯒꯤꯗꯤ ꯆꯥꯔꯅꯨꯀꯣ꯫ ꯃꯄꯨꯡ ꯃꯔꯩ ꯐꯥꯔꯒ ꯆꯥꯎꯑꯣꯕ ꯑꯃꯨꯛ, ꯀꯌꯥꯝ ꯍꯥꯎꯒꯦ ꯌꯦꯡꯉꯨ꯫" "ꯍꯣꯏ ꯏꯅꯦ꯫" ꯃꯌꯨꯝꯗ ꯄꯥꯜꯂꯦ ꯀꯥꯏꯅ ꯌꯥꯝ ꯆꯥꯎꯊꯣꯛꯏ ꯏꯅꯦꯁꯦ꯫ "ꯅꯨꯃꯤꯠꯂꯩ, ꯑꯩ ꯃꯔꯨꯞꯀꯤ ꯁꯦꯟꯊꯥꯡ ꯄꯤꯔꯨꯒꯦ ꯅꯤꯡꯁꯤꯡꯂꯤꯉꯩꯁꯤꯗ꯫ ꯍꯩ ꯆꯥꯕ ꯂꯣꯏꯔꯒ ꯀꯣꯟ ꯐꯦꯡꯐꯝꯗ ꯂꯩꯔꯤꯕ ꯀꯣꯟ ꯑꯃꯥꯡꯕꯗꯣ ꯐꯦꯡꯗꯣꯛꯑꯝꯃꯨꯀꯣ꯫" "ꯏꯃꯥ, ꯀꯨꯁꯨꯝꯗ ꯍꯥꯏꯔꯝꯃꯨ ꯌꯥꯗ꯭ꯔꯣ? ꯅꯅꯥꯎꯗꯣ ꯃꯅꯤꯡꯂꯣꯝꯗ ꯆꯠꯈꯤꯕꯅꯤ, ꯍꯜꯂꯛꯍꯧꯗ꯭ꯔꯤ, ꯑꯗꯨꯗ ꯍꯥꯏꯔꯝꯗꯕꯅꯤ꯫" "ꯍꯣꯏ, ꯐꯦꯡꯉꯒꯦ ꯌꯥꯔꯦ꯫ ꯀꯥꯎꯅꯤꯀꯣ ꯑꯃꯨꯛ꯫" "ꯀꯥꯎꯔꯣꯏꯌꯦ, ꯏꯃꯥꯅ ꯆꯠꯇꯧꯗꯣ ꯑꯗꯨꯝ ꯆꯠꯂꯨ꯫" ꯂꯨꯈꯣꯏꯕꯤꯅ, "ꯆꯥꯔꯁꯤ ꯂꯥꯛꯑꯣ ꯅꯨꯃꯤꯠꯂꯩ꯫" "ꯍꯣꯏ ꯏꯅꯝꯃ, ꯆꯥꯔꯁꯤ꯫" ꯑꯁ, ꯇꯤꯟ ꯆꯨꯏꯍꯦ ꯍꯩꯅꯧ ꯈꯥꯏꯕꯁꯤꯗꯤ꯫ ꯌꯣꯡꯀꯣꯁꯤꯅ ꯈꯣꯠꯂꯛꯑꯣ ꯏꯅꯝꯃ꯫ ꯍꯣꯏ, ꯍꯣꯏ, ꯈꯣꯠꯂꯛꯀꯦ꯫" ꯑꯁꯨꯝꯅ ꯍꯩꯅꯧꯗꯨ ꯈꯦꯠꯂꯒ ꯃꯦꯠꯇꯨꯅ ꯆꯥꯃꯤꯟꯅꯔꯝꯃꯤ ꯅꯨꯃꯤꯠꯂꯩ ꯑꯃꯗꯤ ꯂꯨꯈꯣꯏꯕꯤ꯫ ꯆꯥꯕ ꯍꯦꯛ ꯂꯣꯏꯕꯒ ꯐꯨꯛ ꯍꯧꯒꯠꯂꯒ ꯆꯠꯈ꯭ꯔꯦ ꯂꯨꯈꯣꯏꯕꯤ꯫ ꯅꯨꯃꯤꯠꯂꯩ ꯏꯁꯧ ꯂꯥꯡ ꯂꯥꯡꯗꯅ ꯂꯣꯏꯁꯤꯜꯂꯦ꯫ "ꯆꯥꯊꯣꯛꯑꯒ ꯆꯠꯈ꯭ꯔꯦꯕ ꯑꯃꯨꯛ꯫ ꯍꯌꯦꯡꯗꯒꯤꯗꯤ ꯍꯩ ꯆꯥꯁꯤ ꯍꯥꯏꯔꯁꯨ ꯅꯊꯟꯅ ꯆꯥꯔꯣ ꯏꯅꯝꯃ ꯍꯥꯏꯔꯅꯤ꯫ ꯁꯨꯛꯆꯥ ꯆꯥꯃꯤꯟꯅꯔꯣꯏꯕ ꯈꯪꯉꯤ꯫ ꯍꯦꯟꯃꯜꯂꯦ ꯌꯥꯝ꯫ ꯌꯦꯡꯒꯦꯅ ꯁꯨꯝ ꯌꯦꯡꯕꯅꯤ꯫" ꯅꯣꯡꯃ ꯅꯣꯡꯃ ꯍꯧꯈꯤ꯫ ꯂꯨꯈꯣꯏꯕꯤ ꯃꯥꯗꯤ ꯑꯇꯟꯕꯒꯤ ꯂꯥꯏꯅꯥ ꯑꯁꯨꯝ ꯑꯁꯨꯝ ꯍꯦꯟꯖꯤꯜꯂꯛꯏ꯫ ꯃꯥꯒꯤ ꯋꯥꯔꯤꯅ ꯂꯩꯀꯥꯏ ꯄꯨꯝꯕ ꯁꯤꯟ ꯊꯨꯡꯏ꯫ ꯅꯤꯡꯊꯦꯝ ꯃꯤꯒꯤ ꯄꯨꯈ꯭ꯔꯤ ꯇꯧꯕ ꯆꯠꯄꯅꯤ꯫ ꯈꯔ ꯇꯧꯔꯝꯂꯒ ꯋꯥꯔꯗꯨꯅ ꯀꯥꯈꯠꯂꯛꯂꯒ ꯐꯝꯃꯤ꯫ "ꯋꯥꯏꯍꯦ ꯑꯣꯏꯕ꯫ ꯁꯦꯜ ꯇꯥꯟꯕꯗꯅ ꯋꯥꯔꯤꯕ, ꯂꯣꯏꯁꯤꯟꯕꯗꯅ ꯅꯨꯡꯉꯥꯏꯔꯤꯕ꯫ 100 ꯇꯥꯟꯕꯗ ꯅꯨꯃꯤꯠ ꯆꯨꯞꯄ ꯑꯃ ꯆꯪꯉꯤ, ꯂꯣꯏꯁꯤꯟꯕꯗꯨꯅ ꯃꯤꯀꯨꯞ ꯐꯥꯗꯦ꯫" ꯄꯨꯈ꯭ꯔꯤ ꯇꯧꯔꯤꯕ ꯌꯨꯝꯕꯨ ꯑꯗꯨ ꯏꯁꯤꯡ ꯈꯨꯖꯥꯏ ꯑꯃ ꯀꯜꯂꯒ ꯄꯨꯔꯗꯨꯅ ꯊꯣꯛꯂꯛꯏ꯫ ꯃꯥꯅ ꯊꯣꯛꯂꯛꯄꯗ ꯅꯤꯡꯊꯦꯝꯅ ꯐꯝꯂꯒ ꯂꯩꯕꯗꯨ ꯎꯕꯗ ꯍꯥꯏꯔꯛꯏ, "ꯋꯥꯔꯕ꯭ꯔꯣ ꯅꯤꯡꯊꯦꯝ?" "ꯋꯥꯔꯦ ꯏꯇꯩꯃ꯫" "ꯋꯥꯗꯅꯕ ꯃꯤ ꯑꯍꯨꯝ ꯃꯔꯤ ꯇꯧ ꯍꯥꯏꯕꯗꯗꯤ ꯅꯊꯟꯇ ꯇꯧꯒꯦ ꯍꯥꯏꯗꯣ ꯅꯪꯁꯨ꯫ ꯅꯊꯟꯇ ꯇꯧꯔꯕꯅꯤꯅ ꯅꯨꯃꯤꯠ ꯐꯅꯌꯥꯝꯗꯤ ꯆꯪꯉꯅꯤꯅꯦꯀꯣ?" "ꯍꯣꯏ ꯏꯇꯩꯃ, ꯍꯟꯗꯛ ꯍꯞꯇꯥꯁꯤꯃꯗꯤ ꯆꯪꯉꯅꯤ꯫ ꯁꯦ ꯁꯦ, ꯋꯥꯕ ꯐꯅꯕ ꯏꯁꯤꯡ ꯊꯛꯆꯤꯜꯂꯨ꯫" "ꯐꯔꯦꯗ ꯏꯇꯩꯃ, ꯑꯩꯁꯨ ꯍꯥꯏꯒꯦ ꯈꯜꯂꯝꯕꯅꯤ꯫" ꯏꯁꯤꯡ ꯈꯨꯖꯥꯏꯗꯨ ꯂꯧꯗꯨꯅ ꯊꯛꯏ ꯅꯤꯡꯊꯦꯝ꯫ "ꯑꯁ, ꯍꯥꯎꯋꯦ ꯏꯇꯩꯃ, ꯄꯨꯛꯀꯁꯦ ꯄꯨꯡ ꯏꯪ ꯍꯦꯛ ꯏꯪꯉꯤ꯫" "ꯏꯪꯅꯕ ꯅꯇꯩꯃꯅ ꯄꯨꯊꯣꯔꯛꯏꯅꯤꯅꯦ꯫ ꯑꯗꯨ ꯉꯥꯏꯈꯣ, ꯂꯨꯈꯣꯏꯕꯤꯗꯤ ꯊꯥ ꯀꯌꯥ ꯍꯥꯏꯔꯛꯂꯦ?" "5 ꯃꯄꯨꯡ 6 ꯍꯥꯏꯔꯦ ꯏꯇꯩꯃ꯫" "ꯑꯗꯨꯗꯤ ꯏꯃꯨꯡꯒꯤ ꯊꯕꯛ ꯄꯨꯝꯕ ꯃꯥꯅ ꯇꯧꯔꯦ?" "ꯀꯗꯥꯏꯗꯒꯤꯅꯣꯗ ꯏꯇꯩꯃ, ꯑꯩꯅ ꯊꯕꯛ ꯄꯨꯝꯕ ꯂꯣꯏꯔꯝꯃꯒ ꯂꯥꯛꯏꯅꯤ꯫" "ꯋꯥꯔꯝꯃꯅꯤꯅꯦ ꯑꯗꯨꯗꯤ ꯌꯥꯝꯅ꯫" "ꯋꯥꯔꯁꯨ ꯇꯧꯗ ꯌꯥꯗꯕꯅꯤ ꯈꯜꯂꯒ ꯇꯧꯔꯦꯗ ꯏꯇꯩꯃ ꯑꯗꯨꯝ꯫" "ꯑꯩꯕꯨꯗꯤ ꯏꯆꯥ ꯌꯥꯎꯗ꯭ꯔꯕꯅꯤꯅ ꯈꯪꯗ꯭ꯔꯦꯀꯣ꯫ ꯑꯗꯣ ꯑꯩꯈꯣꯏꯒꯤ ꯑꯋꯥꯡꯒꯤ ꯑꯁꯤꯗ ꯃꯅꯥꯂꯩ ꯀꯧꯕꯤ ꯃꯧ ꯑꯃ ꯂꯩꯌꯦ꯫ ꯃꯥꯁꯨ ꯃꯁꯥ ꯋꯥꯏ ꯁꯪꯗ꯭ꯔꯤꯕꯅꯤ꯫ ꯃꯥꯁꯨ ꯊꯥ 5-6 ꯍꯥꯏꯔꯛꯑꯝꯃꯅꯤ꯫ ꯏꯃꯨꯡꯒꯤ ꯊꯕꯛ ꯄꯨꯝꯕ ꯃꯥꯅ ꯂꯣꯏꯅ ꯇꯧꯏ꯫ ꯃꯆꯥꯅꯨꯄꯤꯅ ꯅꯣꯡ ꯐꯥꯗꯣꯛ ꯃꯇꯦꯡꯒꯗꯤ ꯇꯧꯕꯤꯕ ꯎꯏꯌꯦ꯫ ꯃꯆꯟꯅꯨꯄꯤꯅ ꯅꯣꯡ ꯐꯥꯗꯣꯛ ꯃꯇꯦꯡꯒꯗꯤ ꯇꯧꯕꯤꯕ ꯎꯏꯌꯦ ꯑꯩꯈꯣꯏꯁꯨ꯫" "ꯏꯇꯩꯃ, ꯑꯩꯈꯣꯏꯗꯤ ꯃꯁꯥ ꯈꯔ ꯁꯣꯜꯂꯤ, ꯑꯗꯨꯅꯅꯤ꯫" "ꯃꯁꯥ ꯁꯣꯜꯂꯦꯕ? ꯁꯣꯟꯕꯗꯤ ꯑꯩꯅ ꯍꯥꯏꯔꯤꯕ ꯃꯧꯁꯤꯁꯨ ꯌꯥꯝ ꯁꯣꯜꯂꯤꯅꯤ꯫ ꯃꯌꯥꯡꯒꯁꯦ ꯀꯪꯇ꯭ꯔꯤꯛ ꯀꯪꯈ꯭ꯔꯖꯥꯠꯅꯤ꯫ ꯑꯩꯅ ꯇꯥꯕꯗꯗꯤ ꯅꯣꯏ ꯏꯕꯦꯝꯃꯗꯨꯗꯤ ꯆꯥꯕ ꯌꯥꯝ ꯐꯩ ꯍꯥꯏꯅ ꯇꯥꯏꯗ꯫" "ꯆꯥꯕꯗꯤ ꯈꯔ ꯑꯗꯨꯝ ꯐꯩ ꯍꯥꯏꯇꯥꯔꯦ ꯏꯇꯩꯃ꯫" "ꯆꯥꯃꯜꯂꯁꯨ ꯇꯟꯒꯟꯕꯅꯤ ꯃꯤꯁꯦ꯫ ꯍꯣꯏ, ꯑꯐꯕ ꯆꯤꯟꯖꯥꯛꯇꯣ ꯈꯔ ꯑꯗꯨꯛ ꯆꯥꯕꯕꯨꯗꯤ ꯀꯥꯏꯗꯦ, ꯑꯗꯨꯕꯨ ꯀꯥ ꯍꯦꯟꯅ ꯆꯥꯁꯤꯟꯕꯗꯤ ꯐꯔꯝꯃꯣꯏꯗ꯫ ꯏꯇꯩꯃ, ꯃꯥꯅ ꯆꯥꯅꯤꯡꯕꯗꯨ ꯄꯤꯖꯍꯧꯗ꯭ꯔꯗꯤ ꯍꯌꯦꯡ ꯑꯉꯥꯡ ꯃꯇꯤꯟ ꯇꯥꯒꯗ꯭ꯔꯅ ꯇꯧꯕꯅꯤꯗ꯫" ꯅꯨꯄꯤꯗꯨ ꯅꯥꯀꯜꯗ ꯃꯃꯥꯏ ꯂꯩꯊꯣꯛꯂꯒ ꯅꯣꯛꯅꯤꯡꯕ ꯈꯥꯡꯉꯤ, ꯑꯗꯨꯒ ꯃꯃꯥꯏ ꯑꯃꯨꯛ ꯂꯩꯁꯤꯜꯂꯛꯂꯒ ꯍꯥꯏꯔꯛꯏ, "ꯑꯉꯥꯡ ꯃꯇꯤꯟ ꯇꯥꯔꯤꯗꯨꯗꯤ ꯃꯕꯨꯛ ꯆꯥꯎꯕꯒꯤ ꯃꯈꯥ ꯄꯣꯜꯂꯦ, ꯆꯥꯅꯤꯡꯕ ꯄꯤꯖꯗꯕꯒꯤ ꯅꯠꯇꯦ꯫" "ꯏꯇꯩꯃꯅ ꯈꯪꯗ ꯇꯧꯔꯤꯅꯤꯗ ꯏꯇꯩꯃ, ꯍꯌꯦꯡ ꯏꯇꯩꯃꯁꯨ ꯈꯪꯂꯛꯀꯅꯤ꯫" "ꯍꯣꯏ, ꯍꯣꯏ, ꯑꯣꯏꯔꯝꯃꯅꯤ꯫ ꯇꯧꯔꯣ, ꯇꯧꯔꯣ ꯑꯗꯨꯗꯤ ꯑꯃꯨꯛ꯫ ꯉꯁꯥꯏꯗꯒꯤ ꯐꯝꯃꯤꯗꯣ ꯀꯨꯏꯃꯟꯈ꯭ꯔꯦ꯫ ꯍꯌꯦꯡ ꯍꯪꯆꯤꯠꯇꯤ ꯁꯦꯜ ꯄꯤꯌꯨ ꯑꯃꯨꯛ ꯍꯥꯏꯔꯛꯂꯅꯤ꯫ ꯏꯇꯩꯃ ꯆꯪꯉꯦꯀꯣ ꯅꯤꯡꯊꯦꯝ꯫" "ꯍꯣꯏ, ꯍꯣꯏ, ꯏꯇꯩꯃ꯫" "ꯏꯁꯤꯡ ꯈꯨꯖꯥꯏꯗꯣ ꯅꯪ ꯆꯪꯉꯛꯄꯗ ꯄꯨꯁꯤꯜꯂꯛꯎꯀꯣ꯫" "ꯍꯣꯏ, ꯏꯇꯩꯃ꯫" ꯅꯤꯡꯊꯦꯝ ꯄꯨꯈ꯭ꯔꯤ ꯇꯧꯕ ꯑꯃꯨꯛ ꯍꯧꯈ꯭ꯔꯦ꯫ ꯃꯥꯅ ꯑꯁꯨꯝ ꯂꯩꯕꯥꯛꯇ ꯇꯧꯔꯤꯉꯩ ꯍꯧꯖꯤꯛꯇ ꯍꯥꯏꯔꯝꯕ ꯃꯅꯥꯂꯩ ꯀꯧꯕꯤ ꯃꯧꯗꯨ ꯃꯀꯣꯛꯇ ꯏꯁꯤꯡ ꯁꯅꯥꯕꯨꯟ ꯑꯃ ꯄꯨꯔꯒ ꯃꯈꯨꯠ ꯑꯣꯏ ꯌꯦꯠꯇ ꯏꯁꯤꯡ ꯕꯥꯜꯇꯤꯟ ꯑꯃꯃꯝ ꯄꯨꯔꯗꯨꯅ ꯏꯁꯤꯡ ꯁꯣꯛꯂꯒ ꯆꯪꯈ꯭ꯔꯤꯕꯗꯨ ꯎꯔꯦ꯫ ꯃꯗꯨ ꯎꯕꯗ ꯈꯜꯂꯤ ꯅꯤꯡꯊꯦꯝ, "ꯑꯩꯈꯣꯏ ꯅꯨꯄꯤꯅ ꯀꯦꯕꯗꯤ ꯀꯦꯕꯥꯛ ꯊꯣꯛꯏ꯫ ꯃꯤꯒꯤ ꯅꯨꯄꯤꯅ ꯃꯀꯣꯛꯇꯁꯨ ꯃꯈꯨꯠꯇꯁꯨ ꯏꯁꯤꯡꯒ ꯄꯨꯔꯒ ꯆꯠ, ꯀꯂꯛꯆꯩꯗ ꯆꯩꯊ꯫ ꯑꯩꯒꯤ ꯅꯨꯄꯤꯁꯨ ꯑꯁꯤꯒꯨꯝꯅ ꯊꯕꯛ ꯏꯪꯈꯥꯡ ꯈꯤꯇꯪꯗꯁꯨ ꯑꯣꯏꯔꯕꯁꯨ ꯃꯇꯦꯡ ꯄꯥꯡꯕꯤꯔꯗꯤ ꯑꯩꯅ ꯂꯩꯗꯧꯕ ꯑꯍꯥꯎ ꯑꯍꯥꯎꯕ ꯆꯥꯅꯕ ꯌꯥꯝ ꯁꯤꯗꯦꯕ꯫" "ꯍꯩ, ꯅꯤꯡꯊꯦꯝ, ꯇꯧꯅꯦ ꯂꯩꯕꯥꯛꯇꯣ ꯅꯪꯕꯣ, ꯅꯨꯃꯤꯠ ꯇꯥꯔꯛꯑꯅꯤꯕ, ꯉꯥꯏꯍꯥꯛ ꯂꯩꯔꯕꯗꯤ ꯆꯠꯀꯦ ꯍꯥꯏꯔꯛꯑꯅꯤ꯫" "ꯍꯣꯏ ꯏꯇꯩꯃ, ꯇꯧꯒꯦ꯫ ꯂꯥꯏꯃꯤꯠ ꯄꯥꯟꯕ ꯈꯪꯗꯦ ꯃꯁꯤꯒꯤ ꯏꯇꯩꯃꯁꯤꯅ꯫" ꯑꯁꯤ ꯍꯥꯏꯗꯨꯅ ꯊꯕꯛꯇꯨ ꯇꯧꯕ ꯑꯃꯨꯛ ꯍꯧꯏ ꯅꯤꯡꯊꯦꯝ꯫ ꯃꯅꯥꯂꯩ ꯄꯣꯊꯥ ꯄꯣꯊꯥ ꯏꯁꯤꯡꯗꯨ ꯁꯣꯛꯂꯒ ꯀꯥꯔꯛꯄꯗꯨ ꯎꯕꯗ ꯐꯤ ꯁꯥꯔꯝꯕ ꯃꯆꯟꯅꯨꯄꯤ ꯊꯣꯏꯅꯨ ꯀꯣꯟꯗꯒꯤ ꯀꯨꯝꯊꯔꯛꯂꯒ ꯃꯅꯝꯃꯒꯤ ꯅꯥꯛꯇ ꯆꯦꯟꯁꯤꯜꯂꯛꯂꯒ ꯍꯥꯏꯔꯛꯏ, "ꯏꯅꯝꯃ, ꯀꯔꯤꯒꯤ ꯏꯁꯤꯡ ꯁꯣꯛꯎꯔꯤꯅꯣ? ꯑꯇꯩ ꯑꯇꯩ ꯊꯕꯛ ꯇꯧꯔꯁꯨ ꯏꯁꯤꯡꯗꯨꯗꯤ ꯑꯩ ꯑꯗꯨꯝ ꯁꯣꯛꯀꯦ ꯍꯥꯏꯔꯒ ꯏꯅꯝꯃꯁꯤꯗꯤ꯫ ꯀꯗꯥꯏ ꯄꯤꯔꯣꯁꯦ, ꯏꯁꯤꯡ ꯕꯥꯜꯇꯤꯟ ꯑꯅꯤꯗꯣ ꯑꯩꯉꯣꯟꯗ ꯄꯤꯔꯣꯕ ꯏꯅꯝꯃ꯫" "ꯑꯩ ꯅꯪꯅ ꯐꯤ ꯁꯥꯔꯒ ꯂꯩꯕꯗꯨꯗ ꯁꯥꯖꯔꯁꯅꯨ ꯍꯥꯏꯗꯅ ꯍꯥꯏꯔꯝꯗꯕꯅꯤꯗ ꯊꯣꯏꯅꯨ꯫" "ꯑꯗꯨꯕꯨ ꯍꯥꯏꯕ ꯏꯅꯝꯃ, ꯍꯥꯏꯔꯝꯃ ꯃꯇꯨꯡꯗꯗꯤ ꯈꯨꯗꯤ ꯈꯨꯅꯥꯝ ꯑꯃꯨꯛ ꯊꯣꯛꯀꯅꯤ꯫" "ꯊꯣꯛꯑꯣꯏꯗ, ꯑꯩ ꯇꯞꯅ ꯇꯞꯅ ꯆꯠꯂꯤꯅꯤ ꯊꯣꯏꯅꯨ꯫ ꯁꯤꯗꯤ ꯁꯥꯖꯦꯜꯅꯦ, ꯍꯌꯦꯡꯋꯥꯏ ꯅꯪꯒꯤ ꯅꯌꯥꯔ ꯅꯃꯧꯔꯗꯣ ꯃꯁꯥ ꯃꯎ ꯇꯤꯛ ꯇꯤꯛ ꯂꯥꯎꯅ ꯀꯟꯅꯅꯕ꯫" ꯊꯣꯏꯅꯨ ꯅꯣꯛꯂꯒ, "ꯆꯨꯝꯕꯨꯗꯤ ꯆꯨꯝꯃꯦꯕ ꯏꯅꯝꯃ ꯅꯪꯅ ꯍꯥꯏꯔꯤꯗꯣ, ꯑꯗꯣ ꯁꯤꯒꯨꯝꯕ ꯂꯥꯞꯅ ꯆꯠꯂꯒ ꯏꯁꯤꯡ ꯁꯣꯛꯄ ꯈꯣꯠꯄꯁꯤꯗꯤ ꯃꯇꯨꯡꯗ ꯇꯧꯒꯅꯣꯕ꯫" "ꯏꯆꯟꯅ ꯌꯥꯗ꯭ꯔꯕꯅꯤꯅ ꯇꯧꯔꯔꯣꯏ, ꯇꯧꯔꯔꯣꯏ꯫ ꯀꯣꯛꯇꯒꯤꯗꯣ ꯑꯩ ꯊꯥꯡꯊꯕꯤꯒꯦ ꯏꯅꯝꯃ꯫" "ꯌꯥꯅꯤꯌꯦ, ꯑꯩ ꯁꯨꯝ ꯊꯥꯡꯊꯒꯦ ꯊꯣꯏꯅꯨ꯫" "ꯌꯥꯔꯣꯏ, ꯌꯥꯔꯣꯏ, ꯑꯩ ꯊꯥꯡꯊꯒꯦ ꯏꯅꯝꯃ꯫" "ꯃꯥꯒꯤ ꯑꯅꯝ ꯀꯟꯕꯤꯁꯦ ꯑꯗꯨꯝ ꯇꯧꯔꯗꯧꯅꯤ꯫" "ꯑꯅꯝ ꯀꯜꯂꯤꯗꯤ ꯏꯅꯝꯃꯅꯦ, ꯑꯩ ꯅꯠꯇꯦ꯫" "ꯑꯗꯣ ꯏꯅꯝꯃ, ꯑꯩꯅ ꯅꯍꯥꯟ ꯅꯣꯡꯃ ꯂꯩꯔꯛꯄ ꯊꯝꯆꯦꯠꯇꯣ ꯍꯧꯖꯤꯛ ꯐꯥꯎꯕ ꯆꯥꯕ ꯂꯣꯏꯗ꯭ꯔꯤꯕ ꯃꯥꯜꯂꯦ꯫ ꯏꯍꯦ, ꯑꯩꯗꯤ ꯆꯥꯕ ꯑꯗꯨꯝ ꯀꯥꯎꯔꯦꯗꯅ꯫ ꯀꯥꯎꯅꯤ ꯏꯅꯝꯃꯗꯤ, ꯏꯅꯝꯃꯅ ꯀꯥꯎꯗꯅ ꯀꯅꯥꯅ ꯀꯥꯎꯅꯤ ꯍꯥꯏꯕꯒꯦ? ꯇꯨ, ꯑꯩꯈꯣꯏꯒꯤ ꯊꯪꯅꯕꯁꯤꯗ ꯄꯨꯈ꯭ꯔꯤ ꯇꯧꯔꯤꯕ ꯇꯥ ꯅꯤꯡꯊꯦꯝꯁꯦ, ꯃꯥꯒꯤ ꯅꯨꯄꯤꯗꯨꯗꯤ ꯌꯥꯝ ꯆꯥꯏ ꯍꯥꯏ꯫ ꯏꯃꯨꯡꯒꯤ ꯊꯕꯛꯁꯨ ꯑꯝꯇ ꯌꯥꯎꯗꯦ ꯍꯥꯏꯌꯦ꯫ ꯊꯣꯏꯅꯣ, ꯃꯤꯅ ꯇꯧꯔꯒ ꯑꯩꯁꯨ ꯇꯧꯒꯗ꯭ꯔꯅꯦ? ꯑꯩꯅ ꯍꯧꯖꯤꯛ ꯉꯝꯂꯤꯉꯩ ꯑꯁꯤꯗ ꯅꯪꯒꯤ ꯊꯕꯛ ꯃꯇꯦꯡ ꯈꯔ ꯈꯔ ꯄꯥꯡꯕꯤꯔꯤꯁꯦ ꯑꯇꯩ ꯑꯝꯇꯒꯤ ꯅꯠꯇꯦ꯫ ꯍꯌꯦꯡ ꯑꯩꯅ ꯃꯩꯅꯤꯡ ꯀꯨꯟꯗꯨꯅ ꯂꯩꯈ꯭ꯔꯒ ꯅꯪꯅ ꯊꯕꯛ ꯇꯧꯕꯗ ꯋꯥꯗꯅꯕꯅꯤ꯫ ꯀꯃꯥꯏꯅꯅꯣ ꯏꯅꯝꯃ? ꯑꯄꯪꯕꯤ, ꯍꯧꯖꯤꯛꯁꯨ ꯅꯪꯅ ꯊꯕꯛ ꯏꯪꯈꯥꯡ ꯂꯣꯏꯅ ꯇꯧꯈ꯭ꯔꯕꯗꯤ ꯍꯌꯦꯡ ꯑꯩꯅ ꯃꯤꯠ ꯃꯥꯏ ꯄꯥꯡꯂ ꯃꯇꯝꯗꯁꯨ ꯑꯃꯨꯛ ꯂꯣꯏꯅ ꯇꯧꯔꯅꯤ꯫ ꯑꯗꯨꯗꯤ ꯋꯥꯗ꯭ꯔꯣ ꯌꯥꯝꯅ? ꯑꯩꯈꯣꯏ ꯏꯅꯝꯃꯒꯤ ꯀꯣꯛꯁꯤꯗꯤꯕ꯫ ꯑꯁꯤ ꯍꯥꯏꯗꯨꯅ ꯄꯨꯟꯅ ꯅꯣꯛꯃꯤꯟꯅꯩ ꯃꯅꯝ ꯃꯆꯟ ꯑꯅꯤꯗꯨ꯫ ꯉꯁꯤꯁꯨ ꯊꯕꯛ ꯆꯠꯂꯝꯗꯥꯏ ꯑꯗꯨꯗ ꯂꯨꯈꯣꯏꯕꯤ ꯃꯥꯒꯤ ꯅꯨꯄꯥꯗ ꯀꯟꯅ ꯅꯤꯡꯉꯥꯏ ꯇꯧꯔꯤ, ꯁꯦꯜ ꯄꯤꯔꯝꯃꯣ ꯍꯥꯏꯗꯅ ꯅꯤꯡꯊꯦꯝꯅ꯫ ꯂꯨꯈꯣꯏꯕꯤ, ꯅꯪꯕꯨ ꯀꯔꯤꯅꯣ ꯍꯥꯏꯕꯅꯤꯗ? ꯁꯦꯜ ꯄꯤꯔꯝꯃꯣ ꯍꯥꯏꯕ꯫ ꯃꯤꯅꯗ ꯁꯨꯝ ꯄꯨꯊꯣꯛꯂꯒ ꯆꯥꯕꯗꯣ ꯏꯀꯥꯏꯌꯦ ꯑꯩꯁꯨ꯫ ꯃꯥꯏ ꯑꯃ ꯄꯥꯜꯂꯤꯕꯅꯤꯅ꯫ ꯏꯃꯨꯡꯒꯤ ꯉꯥꯆꯦꯠ ꯊꯨꯝꯆꯦꯠ, ꯂꯩꯀꯥꯏꯒꯤ ꯄꯣꯠꯄꯥꯡ ꯆꯩꯕꯥꯡ, ꯃꯁꯤ ꯃꯌꯥꯝꯁꯤꯒꯤ ꯃꯊꯛꯇ ꯅꯪꯒꯤ ꯆꯥꯅꯕꯒꯤ ꯑꯃꯨꯛ꯫ ꯑꯩ ꯀꯨꯏꯅ ꯍꯤꯡꯅꯤ ꯊꯥꯖꯔꯛꯇ꯭ꯔꯦꯗ ꯂꯨꯈꯣꯏꯕꯤ, ꯁꯨꯃꯥꯏꯅ ꯁꯨꯝ ꯇꯧꯔꯗꯤ꯫ ꯁꯤ ꯉꯝꯃꯣꯏꯗꯕ ꯑꯣꯏꯔꯗꯤ ꯀꯩꯒꯤ ꯑꯩꯕꯨ ꯂꯧꯕꯤꯔꯤꯅꯣ? ꯀꯔꯤꯒꯤ ꯅꯆꯥ ꯄꯣꯛꯅꯤꯡꯉꯤꯅꯣꯕ? ꯑꯩꯅ ꯉꯁꯤ ꯈꯣꯏꯗꯧ ꯁꯥꯎꯒꯠꯂꯛꯇꯅ ꯏꯄꯥꯝ ꯆꯠꯈꯤꯅꯤꯀꯣ꯫ ꯅꯉꯣꯟꯗ ꯅꯄꯥꯝ ꯆꯠꯂꯨ ꯍꯥꯏꯕ ꯅꯠꯇꯤꯌꯦ ꯑꯩꯅ ꯍꯥꯏꯔꯤꯁꯦ꯫ ꯅꯣꯡ ꯐꯥꯗꯣꯛꯁꯨ ꯍꯔꯥꯎ ꯍꯔꯥꯎ ꯏꯃꯨꯡꯒꯤ ꯊꯕꯛ ꯏꯪꯈꯥꯡ ꯑꯃ ꯑꯃ ꯃꯇꯦꯡ ꯄꯥꯡꯂꯛꯎ ꯍꯥꯏꯕꯅꯤ꯫ ꯑꯩꯅ ꯌꯥꯝ ꯄꯥꯡꯗꯕꯁꯤ ꯃꯉꯥꯏꯅꯦ꯫ ꯌꯥꯔꯦ ꯌꯥꯔꯦ, ꯄꯤꯔꯝꯃꯅꯨ ꯁꯦꯜꯒ ꯑꯝꯇ꯫ ꯑꯩꯅ ꯉꯝꯅꯕ ꯆꯥꯖꯍꯧꯔꯒꯦ꯫ ꯁꯦ ꯁꯦ, ꯂꯧꯍꯧ꯫ ꯅꯪꯒꯤ ꯃꯔꯝꯗ ꯂꯩꯀꯥꯏꯁꯤꯗ ꯉꯥꯡꯅꯔꯤꯕꯁꯦ ꯑꯩ ꯇꯥꯕ ꯉꯝꯗꯦ꯫ ꯅꯪꯕꯨꯗꯤ ꯉꯝꯂꯝꯒꯅꯤ꯫ ꯁꯤ ꯉꯁꯥꯏꯅ ꯄꯤꯔꯗꯤ ꯋꯥꯁꯦ ꯑꯥ ꯌꯧꯅ ꯉꯥꯡꯅꯔꯣꯏꯗꯕꯅꯦꯕ꯫ ꯑꯩꯅ ꯄꯨꯈ꯭ꯔꯤ ꯇꯧꯔꯤꯗꯣ ꯑꯗꯨꯒꯤ ꯅꯥꯀꯜꯗ ꯃꯧ ꯑꯃ ꯂꯩ꯫ ꯃꯥꯗꯤ ꯊꯕꯛ ꯀꯌꯥꯝ ꯇꯧꯏ, ꯁꯥꯖꯦꯜꯅꯤ ꯍꯥꯏꯗꯅ꯫ ꯅꯪꯁꯨ ꯃꯥꯒꯨꯝꯅ ꯁꯥꯖꯦꯜ ꯑꯣꯏ ꯀꯔꯤ ꯑꯣꯏ ꯈꯔ ꯇꯧꯔꯗꯤ ꯐꯗꯧꯅꯤ꯫ ꯅꯁꯥꯗꯣ ꯀꯥꯝꯈꯠꯂꯦꯕ, ꯐꯔꯔꯣꯏ ꯑꯝꯇ꯫ ꯁꯤꯗꯤ ꯍꯌꯦꯡ ꯏꯆꯥꯗꯨꯅ ꯇꯥꯏꯕꯪ ꯐꯥꯎꯔꯛꯂꯒ ꯑꯗꯨꯝ ꯍꯟꯊꯖꯈ꯭ꯔꯗꯕꯅꯤ꯫ ꯌꯥꯔꯦ, ꯆꯠꯂꯣ, ꯊꯦꯡꯈ꯭ꯔꯅꯤ꯫ ꯍꯣꯏ, ꯍꯣꯏ꯫ ꯑꯗꯣ ꯍꯣꯔꯦꯟ ꯅꯨꯃꯤꯗꯥꯡꯗꯤ ꯁꯣꯏꯕꯨꯝꯒ ꯉꯥꯀ꯭ꯔꯥ ꯊꯣꯡꯕ ꯆꯥꯁꯤꯕ ꯇꯥꯗ꯫ ꯑꯩꯅ ꯁꯣꯏꯕꯨꯝꯒ ꯉꯥꯀ꯭ꯔꯥꯒ ꯊꯣꯡꯕ ꯆꯥꯅꯤꯡꯉꯛꯏꯁꯦ ꯉꯁꯤ ꯉꯁꯥꯏ ꯇꯨꯝ ꯍꯧꯒꯠꯂꯛꯄꯗꯩꯅꯦꯕ꯫ ꯏꯁ, ꯑꯗꯨꯗꯤ ꯌꯥꯝ ꯀꯨꯏꯔꯦꯅ, ꯅꯨꯃꯤꯠ ꯑꯃ ꯐꯥꯎ ꯍꯦꯟꯗꯣꯛꯇ꯭ꯔꯤ꯫ ꯐꯥꯒꯤ ꯅꯠꯇꯦ ꯇꯥꯗ ꯑꯩꯅ ꯍꯥꯏꯔꯤꯁꯦ꯫ ꯍꯣꯏ, ꯍꯣꯏ, ꯌꯦꯡꯉꯛꯀꯦ ꯑꯩ꯫ ꯁꯦꯜꯕꯨ ꯂꯧꯒꯦ ꯍꯥꯏꯕꯗꯨꯗ ꯄꯤꯔꯛꯇꯣꯏꯔꯥ ꯈꯪꯗꯦ꯫ ꯅꯝꯗꯅ ꯂꯧꯔꯧꯀꯣ, ꯅꯠꯇ꯭ꯔꯗꯤ ꯑꯩ ꯆꯥꯛ ꯑꯝꯇ ꯆꯥꯔꯣꯏꯗꯕꯅꯤ ꯈꯪꯖꯧ꯫" ꯀꯔꯤꯁꯨ ꯈꯨꯝꯂꯝꯗ ꯊꯣꯛꯈ꯭ꯔꯦ ꯅꯤꯡꯊꯦꯝ꯫ ꯂꯨꯈꯣꯏꯕꯤ ꯅꯣꯛꯇꯨꯅ ꯍꯥꯏꯍꯧꯏ, "ꯈꯔ ꯉꯥꯡꯖꯔꯁꯨ ꯑꯩꯒꯤ ꯅꯨꯄꯥꯗꯤ ꯌꯥꯝ ꯐꯕꯅꯤꯗ꯫ ꯂꯩꯔꯛꯀꯅꯤ ꯍꯥꯏꯕ ꯑꯩ ꯈꯪꯉꯤ꯫ ꯀꯥꯟꯅꯗꯦ, ꯑꯌꯨꯛꯀꯤ ꯆꯥꯛ ꯆꯥꯁꯤꯟꯈꯤꯕꯁꯦ ꯇꯨꯝꯅꯅꯕ ꯉꯥꯏꯍꯥꯛꯇ ꯇꯨꯝꯃꯨꯈꯤꯒꯦ꯫ ꯑꯗꯨꯒ ꯏꯟꯗꯣꯟ ꯃꯦꯂꯩꯒꯤ ꯄꯣꯠꯐꯝꯗ ꯆꯠꯂꯒ ꯍꯩꯃꯥꯡ ꯍꯩꯉꯥꯟ ꯆꯥꯊꯣꯛꯎꯒꯦ ꯑꯃꯨꯛ꯫" ꯅꯤꯡꯊꯦꯝ ꯑꯁꯨꯝ ꯂꯥꯛꯄꯗ ꯂꯝꯕꯤꯗ ꯃꯅꯦ ꯏꯟꯗꯨꯒ ꯊꯦꯡꯅꯔꯝꯃꯤ꯫ ꯅꯤꯡꯊꯦꯝ ꯃꯅꯦꯒꯤ ꯃꯅꯥꯛꯇ ꯆꯪꯁꯤꯜꯂꯛꯇꯨꯅ ꯍꯪꯂꯛꯏ, "ꯏꯅꯦ, ꯀꯗꯥꯏ ꯆꯠꯂꯤꯅꯣ?" "ꯑꯁꯤꯒꯤ ꯌꯨꯝꯁꯤꯗ ꯑꯅꯥꯕ ꯑꯃ ꯍꯪꯕ ꯂꯥꯛꯄꯅꯤ꯫ ꯅꯪꯗꯤ ꯀꯗꯥꯏ ꯆꯠꯂꯤꯕ ꯅꯤꯡꯊꯦꯝ?" "ꯏꯇꯩꯃ ꯀꯨꯟꯗꯣꯍꯣꯏꯒꯤ ꯄꯨꯈ꯭ꯔꯤ ꯑꯃ ꯇꯧꯔꯤ, ꯑꯗꯨꯒꯤ ꯆꯠꯄꯅꯤ ꯏꯅꯦ꯫" "ꯑꯣ, ꯐꯩ ꯐꯩ꯫ ꯊꯕꯛ ꯁꯨꯕꯗ ꯆꯤꯜꯍꯥꯎ ꯊꯤꯗ꯭ꯔꯤꯕꯗꯣ꯫ ꯏꯅꯦꯁꯨ ꯅꯣꯡꯃꯇ ꯅꯪꯒꯤꯗ ꯂꯥꯛꯀꯦ ꯈꯟꯕꯅꯤ, ꯉꯝꯗꯦ꯫ ꯊꯕꯛ ꯃꯌꯥꯝꯁꯤꯅ ꯍꯦꯛꯇ꯫ ꯂꯨꯈꯣꯏꯕꯤꯅ ꯀꯝꯗꯧꯔꯦ?" "ꯁꯪꯂꯀꯥꯟꯗ ꯂꯥꯛꯑꯁꯨ ꯀꯥꯏꯗꯦꯗ ꯏꯅꯦ, ꯂꯨꯈꯣꯏꯕꯤꯁꯨ ꯑꯗꯨꯝ ꯂꯩ꯫" "ꯃꯁꯥꯗꯤ ꯀꯔꯤꯁꯨ ꯇꯧꯗꯕ ꯅꯠꯇ꯭ꯔꯣ?" "ꯇꯧꯗꯦ ꯏꯅꯦ꯫" "ꯐꯩ ꯐꯩ, ꯀꯩꯁꯨ ꯇꯧꯗ꯭ꯔꯗꯤ꯫ ꯉꯁꯤ ꯆꯪꯂꯝꯒꯦ ꯍꯥꯏꯕꯁꯨ ꯃꯤꯒꯤ ꯑꯅꯥꯕ ꯍꯪꯕ ꯂꯥꯛꯄꯅꯤꯅ ꯀꯌꯥ ꯅꯨꯡꯉꯥꯏꯇ꯭ꯔꯦ꯫ ꯑꯗꯨꯅ ꯍꯞꯇꯥꯁꯤꯒꯤ ꯃꯅꯨꯡꯗ ꯑꯣꯏꯅ ꯂꯥꯛꯑꯒꯦ꯫" "ꯍꯣꯏ ꯏꯅꯦ, ꯑꯗꯨꯗꯤ ꯑꯩ ꯑꯃꯨꯛ ꯆꯠꯂꯨꯈꯤꯒꯦ꯫" "ꯍꯣꯏ ꯍꯣꯏ, ꯆꯠꯂꯣ ꯆꯠꯂꯣ, ꯏꯅꯦꯁꯨ ꯆꯪꯉꯨꯈꯤꯒꯦ꯫" ꯂꯨꯈꯣꯏꯕꯤ ꯇꯨꯝꯕ ꯌꯥꯕ ꯇꯨꯝꯂꯨꯔꯒ ꯍꯧꯒꯠꯂꯛꯏ꯫ ꯃꯁꯝ ꯃꯅꯥꯗꯣ ꯍꯥꯏꯔꯞ ꯁꯦꯝꯂꯒ ꯊꯣꯛꯂꯛꯏ ꯑꯃꯨꯛ ꯃꯦꯂꯩꯒꯤ ꯄꯣꯠꯐꯝ ꯇꯝꯅ꯫ ꯃꯥꯅ ꯁꯨꯝ ꯂꯥꯛꯄꯅ ꯀꯨꯁꯨꯝꯒ ꯍꯦꯛ ꯊꯦꯡꯅꯔꯦ꯫ ꯀꯨꯁꯨꯝ ꯍꯥꯏꯒꯦ ꯌꯥꯎꯅ ꯍꯥꯏꯔꯛꯏ, "ꯏꯅꯝꯃ, ꯀꯩꯗꯧꯔꯒꯦ ꯍꯟꯗꯛꯇꯤ ꯑꯩꯈꯣꯏꯗꯒ ꯑꯝꯇ ꯂꯥꯛꯈꯤꯗ꯭ꯔꯦ?" "ꯀꯩꯁꯨ ꯇꯧꯗꯦ ꯀꯨꯁꯨꯝ꯫" "ꯏꯅꯝꯃꯅ ꯂꯥꯛꯇꯕꯁꯦ ꯅꯨꯡꯉꯥꯏꯇꯦꯅꯦ, ꯑꯩꯈꯣꯏ ꯏꯃꯥꯒꯤ ꯈꯣꯟꯊꯤ ꯆꯥꯕ ꯐꯪꯗ꯭ꯔꯦꯕ꯫ ꯅꯣꯏ ꯏꯅꯦꯅꯒ ꯈꯔ ꯉꯥꯡꯖꯅꯤꯡ ꯂꯩꯕꯅꯦ, ꯑꯩ ꯇꯟꯗꯅ ꯂꯥꯛꯇ꯭ꯔꯤꯅꯤ꯫ ꯃꯆꯤꯟꯗ ꯄꯪꯉꯥꯡ ꯉꯥꯡꯖꯕꯒꯤ ꯋꯥꯅꯤ, ꯃꯕꯨꯛꯇꯗꯤ ꯀꯩꯝꯇ ꯂꯩꯇꯕꯅꯤ ꯑꯩꯈꯣꯏ ꯃꯥꯗꯤ ꯏꯅꯝꯃ꯫" "ꯈꯪꯉꯤ ꯈꯪꯉꯤ ꯀꯨꯁꯨꯝ, ꯑꯩꯁꯨ ꯂꯣꯏꯅ꯫ ꯑꯗꯨꯗꯤ ꯏꯅꯝꯃ, ꯑꯩ ꯑꯃꯨꯛ ꯆꯠꯂꯨꯈꯤꯒꯦ꯫" "ꯍꯣꯏ ꯍꯣꯏ, ꯆꯠꯂꯨ꯫ ꯃꯣꯏ ꯃꯃꯥ ꯃꯆꯥꯁꯦ ꯅꯨꯡꯁꯤꯗꯕꯅ꯫ ꯍꯩꯅꯧ ꯈꯔ ꯁꯪꯉꯤꯉꯩꯁꯤꯗ ꯆꯥꯕꯒꯤꯕꯨ ꯉꯥꯡꯉꯗꯅ ꯇꯧꯔꯤ꯫ ꯁꯨꯛꯆꯪ ꯆꯪꯕꯤꯔꯣꯏ ꯅꯣꯏꯗꯒ꯫" ꯑꯁꯤ ꯍꯥꯏꯗꯨꯅ ꯂꯩꯊꯣꯔꯛꯄꯗ ꯃꯤꯒꯤ ꯋꯥꯄꯟꯗ ꯎꯁꯣꯏ ꯆꯣꯡꯂꯤꯕꯗꯨ ꯎꯕꯗ ꯃꯇꯤꯟ ꯀꯨꯠ ꯌꯣꯠꯂꯦ ꯂꯨꯈꯣꯏꯕꯤ꯫ "ꯁꯤꯗꯤ ꯍꯥꯎꯔꯅꯤꯗ꯫ ꯍꯋꯥꯏ ꯃꯪꯒꯜꯒ ꯎꯁꯣꯏꯁꯤꯒ, ꯑꯁ, ꯎꯁꯣꯏꯁꯤꯅ ꯄꯥꯔꯞꯀ ꯁꯣꯏꯔꯒ ꯃꯌꯥꯡꯇꯣꯟꯒ ꯊꯥꯛꯂꯒ ꯀꯥꯡꯁꯨ ꯆꯥꯕꯗꯣ ꯇꯤꯟꯒ ꯇꯥꯔꯦꯗ ꯑꯩꯗꯤ꯫ ꯏꯟꯗꯣꯟ ꯃꯦꯂꯩꯗ ꯍꯪꯂꯒꯦ, ꯑꯗꯨꯒ ꯍꯦꯛꯈ꯭ꯔꯒꯦ ꯍꯦꯛꯇ꯫" ꯄ꯭ꯔꯞ ꯄ꯭ꯔꯞ ꯃꯦꯂꯩꯒꯤ ꯃꯅꯥꯛꯇ ꯂꯥꯛꯂꯒ ꯍꯥꯏꯔꯛꯏ ꯂꯨꯈꯣꯏꯕꯤ, "ꯏꯟꯗꯣꯟ, ꯏꯟꯗꯣꯟ, ꯑꯁꯤꯒꯤ ꯂꯝꯕꯤ ꯃꯄꯥꯜ ꯑꯁꯤꯗ ꯍꯧꯔꯤꯕ ꯋꯥꯄꯟ ꯑꯆꯧꯕꯁꯦ ꯀꯅꯥꯒꯤꯅꯣ?" "ꯀꯔꯝꯕꯅꯣꯅꯦ ꯂꯨꯈꯣꯏꯕꯤ?" ꯂꯨꯈꯣꯏꯕꯤ ꯃꯈꯨꯠ ꯊꯤꯜꯂꯗꯨꯅ, "ꯇꯨ ꯇꯨ, ꯑꯁꯤꯒꯤ ꯋꯥꯄꯟ ꯑꯆꯧꯕꯁꯤ ꯏꯟꯗꯣꯟ꯫ ꯑꯁꯤꯗꯤ ꯃꯦꯔꯥꯖꯥ ꯍꯣꯏꯒꯤ ꯋꯥꯄꯜꯅꯤ꯫ ꯀꯩꯗꯧꯔꯦ ꯂꯨꯈꯣꯏꯕꯤ?" "ꯃꯣꯏꯒꯤ ꯋꯥꯄꯟ ꯃꯔꯛꯇ ꯎꯁꯣꯏ ꯐꯖꯕ ꯑꯍꯨꯝ ꯃꯔꯤ ꯆꯣꯡꯍꯧꯋꯤ꯫ ꯃꯗꯨ ꯎꯕꯗ ꯈꯪꯆꯥ ꯆꯥꯅꯤꯡꯉꯛꯄ꯫ ꯑꯗꯨꯒꯤ ꯍꯪꯕꯅꯤꯗ ꯏꯟꯗꯣꯟ꯫" "ꯍꯩ ꯍꯩ, ꯂꯨꯈꯣꯏꯕꯤ, ꯏꯟꯗꯣꯟ ꯋꯥ ꯍꯥꯏꯒꯦ, ꯃꯨꯟꯅ ꯇꯥꯎꯀꯣ꯫ ꯅꯪꯒꯤ ꯅꯁꯥꯗꯣ ꯅꯪꯗꯤ ꯋꯥꯏ ꯁꯪꯗꯕꯅꯤꯅ ꯋꯥꯄꯟꯗꯒ ꯆꯪꯂꯒ ꯎꯁꯣꯏꯒ ꯐꯨꯛꯎꯅꯨꯀꯣ, ꯐꯠꯇꯦ꯫" "ꯐꯨꯛꯂꯣꯏꯗ ꯏꯟꯗꯣꯟ, ꯇꯥꯗ ꯂꯥꯛꯂꯒ ꯍꯦꯛꯍꯟꯒꯦ ꯈꯟꯕꯅꯤ꯫" "ꯑꯗꯣ ꯊꯥꯖꯗꯦ ꯌꯥꯔꯛꯀꯅꯤ ꯍꯥꯏꯕꯗꯤ꯫ ꯃꯦꯔꯥꯖꯥꯎꯗꯣ ꯌꯥꯝꯅ ꯂꯤꯛꯄꯅꯤ꯫ ꯂꯩꯒꯦ ꯍꯥꯏꯔꯕꯁꯨ ꯐꯨꯛꯇꯕꯅꯤ ꯃꯥꯗꯤ꯫ ꯋꯥꯄꯟꯁꯦ ꯋꯥ ꯃꯔꯥꯡ ꯀꯥꯏꯅ ꯍꯧꯍꯟꯗꯣꯏꯅꯦ ꯍꯥꯏꯗꯅ꯫ ꯃꯉꯣꯟꯗꯒꯤ ꯅꯠꯇ꯭ꯔꯁꯨ ꯑꯇꯣꯞꯄꯗꯒꯤ ꯂꯩꯔꯒ ꯂꯣꯏꯔꯦꯗ ꯏꯟꯗꯣꯟ꯫" "ꯍꯣꯏ ꯍꯣꯏ, ꯂꯩꯌꯨ ꯂꯩꯌꯨ, ꯑꯗꯨꯅ ꯐꯩ꯫ ꯑꯗꯣ ꯏꯟꯗꯣꯟ, ꯍꯩꯉꯥꯟ ꯂꯩꯕ꯭ꯔꯣ?" "ꯀꯔꯝꯕ ꯍꯩꯉꯥꯟꯅꯣ ꯂꯨꯈꯣꯏꯕꯤ?" "ꯃꯪꯒ꯭ꯔꯥ ꯑꯣꯏꯔꯁꯨ, ꯍꯩꯃꯥꯡꯒꯤꯗꯣ ꯑꯣꯏꯔꯁꯨ꯫" "ꯂꯩꯌꯦ ꯂꯩꯌꯦ, ꯑꯅꯤꯃꯛ꯫ ꯄꯤꯔꯛꯑꯣ ꯍꯥꯏꯔꯤꯔꯣ?" "ꯍꯣꯏ ꯏꯟꯗꯣꯟ, ꯄꯤꯔꯛꯑꯣ꯫" "ꯀꯌꯥ ꯀꯌꯥꯒꯤ ꯄꯤꯔꯛꯎꯒꯦ?" "ꯁꯦꯜ ꯑꯃꯃꯝꯒꯤ ꯄꯤꯔꯛꯑꯣ ꯏꯟꯗꯣꯟ꯫" "ꯍꯣꯏ ꯍꯣꯏ, ꯁꯦ ꯁꯦ, ꯁꯤꯗ ꯂꯩ꯫ ꯏꯟꯗꯣꯟ, ꯁꯦꯜꯗꯤ ꯍꯌꯦꯡ ꯄꯤꯔꯒꯦ꯫ ꯅꯆꯥꯅꯨꯄꯥꯅ ꯁꯦꯜ ꯄꯤꯔꯝꯗꯦ ꯉꯁꯤꯗꯤ꯫" ꯑꯁꯤ ꯍꯥꯏꯔꯝꯂꯒ ꯄ꯭ꯔꯞ ꯄ꯭ꯔꯞ ꯆꯠꯈ꯭ꯔꯦ꯫ ꯃꯦꯂꯩ ꯆꯠꯈ꯭ꯔꯤꯕ ꯂꯨꯈꯣꯏꯕꯤꯗ ꯌꯦꯡꯍꯧꯗꯨꯅ ꯍꯥꯏꯍꯧꯏ, "ꯃꯊꯤꯕꯣꯡꯅ ꯂꯥꯎꯔꯤꯕ, ꯅꯣꯡꯃꯇ ꯁꯦꯜ ꯄꯤꯔꯝꯃꯒ ꯆꯥꯔꯣꯏ ꯀꯔꯤꯒꯨꯝꯕ ꯑꯃꯇ꯫ ꯁꯦꯜ ꯁꯣꯠꯂꯒ ꯆꯥꯕꯁꯤꯅ ꯍꯦꯟꯅ ꯍꯥꯎꯕ꯭ꯔꯥ ꯈꯪꯗꯦꯃꯤ꯫ ꯃꯁꯥ ꯋꯥꯏ ꯁꯪꯗꯕꯁꯤꯗ ꯅꯨꯡꯉꯥꯏꯇꯗꯅ ꯀꯔꯤꯁꯨ ꯍꯥꯏꯗ꯭ꯔꯕꯅꯤꯀꯣ ꯑꯩ꯫ ꯅꯠꯂꯝꯗ꯭ꯔꯕꯗꯤ ꯃꯈꯨꯠꯅ ꯄꯥꯏꯔꯒ ꯆꯠꯈ꯭ꯔꯤꯕ ꯍꯩꯉꯥꯟꯁꯤ ꯃꯨꯜꯍꯧꯗꯧꯅꯤ꯫ ꯃꯆꯤꯗ ꯃꯃꯤꯠ ꯃꯃꯥꯏ ꯄꯥꯡꯈ꯭ꯔꯕꯗꯤ ꯐꯗꯧ, ꯄꯣꯠ ꯁꯣꯠꯇꯅꯕ꯫ ꯑꯩꯅ ꯁ꯭ꯋꯥꯏꯗ ꯂꯨꯛꯃꯥꯏ ꯄꯥꯟꯗꯅ ꯅꯣꯡꯃꯒꯤ ꯑꯁꯤꯠꯄ ꯈꯔ ꯌꯣꯜꯂꯒ ꯏꯃꯨꯡ ꯄꯨꯖꯔꯤꯁꯦ ꯃꯁꯤꯒꯤ ꯂꯨꯈꯣꯏꯕꯤ ꯍꯥꯏꯕꯤ ꯃꯧꯁꯤꯅ ꯃꯨꯊꯠꯄꯤꯗꯧꯔꯦꯕ꯫" ꯂꯨꯈꯣꯏꯕꯤ ꯆꯥ ꯆꯥꯗꯅ ꯂꯥꯛꯏ꯫ ꯂꯝꯕꯤꯗꯨꯗ ꯃꯥꯅ ꯑꯗꯨꯝꯅ ꯂꯝꯕꯤꯗꯨꯗ ꯆꯥꯔꯒ ꯆꯠꯄꯗꯨ ꯎꯕꯗ ꯑꯍꯜ ꯅꯨꯄꯤ ꯑꯃꯅ ꯍꯥꯏꯔꯛꯂꯝꯃꯤ, "ꯕꯦꯝꯃ, ꯂꯨꯈꯣꯏꯕꯤ, ꯑꯗꯨꯝꯅ ꯂꯝꯕꯤ ꯂꯝꯍꯥꯡꯗ ꯆꯥꯔꯒ ꯆꯠꯀꯅꯨꯅꯦ ꯅꯪꯕꯣ, ꯐꯠꯇꯦ꯫" ꯃꯤꯅ ꯍꯥꯏꯔꯤꯕꯗꯨ ꯃꯥꯒꯤ ꯐꯅꯕꯅꯤꯒ ꯈꯟꯗꯈꯩ ꯃꯆꯤꯟ ꯇꯣꯡꯕꯒꯤ ꯍꯧꯅꯕꯤ ꯃꯆꯤꯟ ꯍꯥꯟꯅ ꯊꯥꯡꯗꯣꯛꯂꯒ ꯈꯨꯝꯂꯛꯏ ꯂꯨꯈꯣꯏꯕꯤ, "ꯀꯔꯤꯒꯤꯅꯣ ꯏꯕꯣ? ꯏꯔꯟꯅ ꯆꯥꯕꯁꯤꯕꯨ ꯌꯥꯗꯕ꯭ꯔꯣ? ꯃꯤ ꯑꯇꯩꯁꯨ ꯆꯥꯔꯒ ꯆꯠꯂꯤꯁꯤꯗꯤ, ꯑꯩꯈꯛ ꯆꯥꯔꯒ ꯆꯠꯄꯁꯨ ꯅꯠꯇꯅ꯫ ꯅꯪꯒꯤ ꯍꯧꯖꯤꯛ ꯑꯣꯏꯔꯤꯕ ꯐꯤꯕꯝꯗꯨꯒ ꯐꯠꯇꯦ ꯍꯥꯏꯕꯅꯤꯅꯦ ꯏꯕꯣꯛꯅ ꯍꯥꯏꯔꯤꯁꯦ꯫ ꯃꯤ ꯑꯇꯩꯗꯤ ꯀꯔꯤꯁꯨ ꯇꯧꯗꯕꯅꯤꯅ ꯐꯩ꯫ ꯅꯪꯗꯤ ꯅꯁꯥꯗꯣ ꯂꯨꯝꯕꯅꯤꯅ ꯃꯤꯅꯁꯨ ꯂꯥꯏꯅꯁꯨ ꯌꯦꯡꯁꯤꯟꯕ ꯃꯇꯝꯅꯤ꯫ ꯑꯗꯨꯅ ꯆꯥꯕ ꯊꯛꯄꯗ ꯌꯥꯝ ꯆꯦꯛꯁꯤꯟꯅ ꯆꯥꯒꯗꯕꯅꯤ, ꯊꯛꯀꯗꯕꯅꯤ꯫ ꯆꯥꯅꯤꯡꯉꯦ ꯍꯥꯏꯗꯨꯅ ꯄꯪꯆꯥ ꯆꯥ, ꯄꯪꯊꯛ ꯊꯛ ꯌꯥꯕ ꯅꯠꯇꯤꯌꯦ꯫ ꯆꯥꯅꯤꯡꯉꯛꯑꯗꯕꯨ ꯀꯅꯥꯅ ꯈꯥꯡꯕ ꯉꯝꯕꯅꯣꯗ ꯏꯕꯣꯛ? ꯆꯥꯅꯤꯡꯉꯗꯤ ꯀꯣꯛ ꯆꯥꯊꯣꯛꯄ ꯇꯥꯕꯅꯤ꯫" ꯁꯥꯎꯔꯤ ꯁꯥꯎꯔꯤ ꯋꯥꯁꯤ ꯍꯥꯏꯔꯝꯂꯒ ꯊꯩꯔꯒ ꯆꯠꯈ꯭ꯔꯦ ꯂꯨꯈꯣꯏꯕꯤ꯫ ꯍꯦ ꯍꯦ, ꯃꯥꯒꯤ ꯐꯅꯕ ꯍꯥꯏꯕꯤꯔꯒ ꯁꯥꯎꯗꯨꯝ ꯁꯥꯎꯖꯤꯜꯂꯝꯃꯤꯅꯦ ꯃꯁꯤꯒꯤ ꯃꯧꯅꯥꯎ ꯑꯁꯦ꯫ ꯑꯍꯟꯅ ꯍꯥꯏꯕꯗ ꯍꯦ ꯇꯣꯡꯂꯕꯗꯤ ꯑꯗꯨꯝ ꯐꯪꯉꯛꯀꯅꯤ ꯇꯨꯡꯗ꯫ ꯅꯤꯡꯊꯦꯝ ꯊꯕꯛ ꯍꯜꯂꯛꯂꯒ ꯏꯔꯨꯖꯊꯣꯛꯂꯕ ꯃꯇꯨꯡ ꯅꯨꯃꯤꯗꯥꯡꯒꯤ ꯃꯩꯔꯥ ꯀꯠꯂꯝꯂꯒ ꯆꯥꯛꯈꯨꯝꯗ ꯆꯪꯂꯛꯇꯨꯅ ꯆꯥꯛ ꯊꯥꯒꯠꯂꯤ꯫ ꯂꯨꯈꯣꯏꯕꯤ ꯍꯤꯞꯂꯝꯕꯗꯒꯤ ꯐꯨꯛ ꯍꯧꯒꯠꯂꯛꯂꯒ ꯆꯥꯛꯈꯨꯝꯗ ꯆꯪꯂꯛꯂꯒ ꯍꯪꯂꯛꯏ, "ꯀꯩ ꯃꯊꯦꯜ ꯊꯣꯡꯗꯣꯏꯅꯣ ꯇꯥꯗ?" "ꯅꯪꯅ ꯉꯁꯥꯏ ꯍꯥꯏꯕꯗꯨ ꯊꯣꯡꯗꯣꯏꯅꯤ꯫" "ꯑꯗꯣ ꯑꯩ ꯑꯗꯨ ꯆꯥꯅꯤꯡꯗ꯭ꯔꯦ꯫" ꯉꯥꯀ꯭ꯔꯥ ꯁꯦꯝꯂꯝꯕꯗꯨ ꯆꯞ ꯂꯦꯞꯂꯒ ꯅꯤꯡꯊꯦꯝ ꯃꯥꯒꯤ ꯅꯨꯄꯤꯗꯨ ꯑꯣꯟꯁꯤꯜꯂꯒ ꯍꯪꯂꯛꯏ, "ꯀꯔꯤ ꯑꯃꯨꯛ ꯆꯥꯅꯤꯡꯉꯦ ꯍꯧꯖꯤꯛꯅ?" "ꯎꯁꯣꯏ ꯀꯥꯡꯁꯨ ꯆꯥꯅꯤꯡꯉꯦ, ꯃꯌꯥꯡꯇꯣꯟ ꯊꯥꯛꯑꯒ꯫" "ꯍꯌꯦꯡ ꯆꯥꯔꯁꯤ ꯑꯗꯨꯅ꯫" "ꯍꯣꯏ, ꯌꯥꯏꯌꯦ꯫ ꯑꯗꯣ ꯑꯩꯅ ꯆꯥꯅꯤꯡꯉꯤꯕ ꯎꯁꯣꯏꯁꯦ ꯃꯣꯏꯒꯤ ꯃꯥꯃ ꯃꯦꯔꯥꯖꯥꯎꯗꯣ, ꯑꯗꯨꯒꯤ ꯋꯥꯄꯟꯒꯤ ꯎꯁꯣꯏꯗꯨꯅꯤꯀꯣ꯫ ꯑꯇꯩꯒꯤ ꯆꯥꯅꯤꯡꯗꯦ ꯑꯩ꯫" "ꯌꯥꯝ ꯂꯤꯛꯄꯅꯦ ꯑꯗꯨꯒꯤ ꯃꯥꯃꯗꯨꯗꯤ, ꯌꯥꯔꯛꯀꯅꯤ ꯊꯥꯖꯗꯦ꯫ ꯑꯗꯨꯅ ꯑꯩ ꯆꯤꯡꯗ ꯀꯥꯔꯒ ꯐꯨꯛꯎꯒꯦ꯫" "ꯇꯜꯂꯦ, ꯇꯜꯂꯦ, ꯆꯤꯡꯗꯒꯤ ꯆꯥꯅꯤꯡꯗꯦ, ꯑꯩꯅ ꯍꯥꯏꯁꯤ ꯅꯠꯇ꯭ꯔꯗꯤ꯫" "ꯍꯣꯏ, ꯍꯣꯏ, ꯂꯥꯏꯕꯛ ꯌꯦꯡꯉꯁꯤ꯫ ꯃꯔꯣꯏꯁꯤ ꯁꯦꯝꯍꯧꯁꯤ꯫ ꯐꯥꯟꯁꯤꯗ ꯐꯝꯃꯒ꯫" "ꯉꯝꯃꯔꯣꯏ, ꯑꯩ ꯐꯝꯕ ꯋꯥꯏꯌꯦ꯫ ꯅꯪ ꯑꯗꯨꯝ ꯇꯧꯔꯣ ꯇꯥꯗ꯫ ꯑꯩ ꯆꯥꯛ ꯂꯣꯏꯕ ꯉꯥꯏꯕ ꯑꯣꯏꯅ ꯍꯤꯞꯄꯨꯒꯦ ꯉꯥꯏꯍꯥꯛ꯫" "ꯍꯤꯞꯃꯟꯈ꯭ꯔꯦ ꯅꯪ ꯂꯨꯈꯣꯏꯕꯤ꯫ ꯑꯗꯨꯅ ꯅꯁꯥꯗꯣ ꯍꯟꯗꯛꯇꯤ ꯌꯥꯝ ꯆꯥꯎꯈꯠꯂꯦ꯫ ꯅꯪꯅ ꯅꯁꯥ ꯆꯥꯎꯈꯠꯂꯛꯄꯗꯨꯗ ꯂꯩꯀꯥꯏꯒꯤ ꯏꯅꯦ ꯏꯟꯗꯣꯟꯁꯤꯡꯅ ꯍꯥꯏꯔꯤꯕ, ꯁꯥꯖꯦꯜ ꯈꯔ ꯈꯔ ꯇꯧꯍꯜꯂꯣꯌꯦ ꯅꯪꯗꯣ꯫" "ꯁꯥꯖꯦꯜ ꯇꯧꯔꯒ ꯏꯁꯥ ꯁꯣꯛꯅꯕ꯭ꯔꯣ ꯇꯥꯗ? ꯃꯤꯅ ꯍꯥꯏꯕ ꯂꯧꯔꯨꯅꯨ꯫ ꯏꯃꯨꯡꯁꯤ ꯂꯩꯃꯤꯟꯅꯔꯤꯁꯦ ꯅꯪ ꯑꯩ ꯈꯛꯇꯅꯤ꯫" "ꯍꯣꯏꯁꯦ ꯐꯔꯦ, ꯍꯤꯞꯂꯨꯔꯣ ꯌꯥꯔꯦ꯫ ꯑꯩ ꯏꯪꯅ ꯆꯤꯛꯅ ꯆꯥꯛ ꯂꯣꯏꯁꯤꯜꯂꯛꯂꯒꯦ, ꯑꯗꯨꯒ ꯂꯣꯏꯔꯒ ꯍꯥꯏꯔꯛꯑꯒꯦ꯫" ꯂꯨꯈꯣꯏꯕꯤ ꯅꯣꯛꯂꯗꯨꯅ, "ꯍꯣꯏ, ꯑꯗꯨꯅ ꯐꯔꯅꯤ ꯇꯥꯗ꯫" ꯉꯥꯡ ꯉꯥꯡꯗꯅ ꯆꯥꯛꯇꯣ ꯊꯣꯡꯍꯧꯏ ꯅꯤꯡꯊꯦꯝ꯫ "ꯃꯤꯅ ꯍꯥꯏꯁꯨ ꯍꯥꯏꯕ, ꯑꯩꯒꯤ ꯅꯨꯄꯤꯁꯦ ꯃꯤꯒꯤ ꯅꯨꯄꯤꯁꯤꯡꯒ ꯏꯃꯥꯟ ꯃꯥꯟꯅꯗꯦ꯫ ꯑꯩꯒꯤ ꯑꯋꯥꯕꯁꯦ ꯃꯥ ꯎꯗꯕꯒꯨꯝ ꯅꯣꯡꯉꯥꯟꯕꯗꯒꯤꯅ ꯅꯨꯃꯤꯠ ꯇꯥꯕ ꯐꯥꯎꯕ ꯆꯥꯒꯦꯒ ꯈꯣꯠꯀꯦꯒ ꯁꯤ ꯉꯥꯛꯇꯅꯤ ꯍꯥꯏꯔꯤꯁꯦ꯫ ꯅꯣꯡꯃꯇ ꯁꯤ ꯑꯃ ꯑꯩꯒꯤ ꯅꯨꯄꯥꯁꯤ ꯋꯥꯔꯝꯃꯅꯤ ꯍꯥꯏꯗꯅ ꯃꯇꯦꯡ ꯄꯥꯡꯁꯤꯟꯕꯤꯒꯦꯗꯤ ꯈꯟꯗꯦ꯫ ꯍꯩꯍꯥ, ꯋꯥꯔꯁꯨ ꯋꯥꯅ ꯃꯃꯤꯠ ꯃꯃꯥꯏ ꯄꯥꯡꯗ꯭ꯔꯤꯕ ꯐꯥꯎꯕꯗꯤ ꯈꯥꯡꯕ ꯇꯥꯕꯅꯤ ꯑꯩꯁꯨ꯫" ꯆꯪꯈꯤꯕ ꯀꯨꯏꯗ꯭ꯔꯤꯕ ꯂꯨꯈꯣꯏꯕꯤꯗꯨ ꯉꯥꯏꯍꯥꯛ ꯂꯩꯕꯒ ꯑꯃꯨꯛ ꯊꯣꯛꯂꯛꯂꯦ, ꯑꯗꯨꯒ ꯑꯃꯨꯛ ꯍꯥꯏꯔꯛꯏ, "ꯆꯥꯛ ꯂꯣꯏꯗ꯭ꯔꯤꯕ꯭ꯔꯣ ꯇꯥꯗ? ꯑꯩ ꯆꯥꯛ ꯈꯪꯂꯥꯝ ꯂꯥꯝꯃꯛꯏ꯫" "ꯑꯦ, ꯅꯨꯄꯤ, ꯅꯪ ꯁꯤꯕꯨ ꯀꯩꯗꯧꯔꯒꯦ? ꯑꯩ ꯏꯟꯁꯥꯡ ꯃꯍꯤ ꯍꯥꯞꯈꯤꯕꯗ ꯉꯥꯏꯔꯤ꯫" ꯆꯥꯛ ꯂꯥꯝꯃꯦ, ꯂꯣꯏꯁꯤꯜꯂꯣ ꯍꯥꯏꯕ ꯑꯗꯣ꯫ ꯂꯣꯏꯁꯤꯜꯂꯒꯦ, ꯂꯣꯏꯁꯤꯜꯂꯒꯦ꯫ ꯆꯪꯉꯨ꯫ ꯂꯣꯏꯔꯒ ꯑꯗꯨꯝ ꯀꯧꯔꯛꯇꯧ ꯂꯩꯔꯁꯤꯗ ꯅꯪ ꯁꯤꯗꯤꯕ ꯑꯣꯟꯊꯣꯛꯄꯅꯤ꯫ ꯆꯥꯛ ꯂꯥꯝꯃꯦ ꯍꯥꯏꯗ꯭ꯔꯗꯤ ꯂꯣꯏꯁꯤꯜꯂꯛꯇꯧ ꯃꯥꯟꯗꯕ ꯅꯪꯗꯣ꯫ ꯍꯣꯏ, ꯍꯣꯏ꯫ ꯅꯪ ꯈꯛꯇꯅꯤ ꯈꯪꯉꯤꯁꯤ ꯄꯨꯝꯅꯃꯛ꯫ ꯈꯪꯗꯧ ꯃꯇꯝꯗꯅꯤ ꯈꯪꯗꯦ꯫ ꯃꯊꯪꯒꯤ ꯑꯌꯨꯛꯇꯅꯤ꯫ ꯃꯥꯒꯤ ꯅꯨꯄꯤꯅ ꯇꯛꯃꯟꯕꯗꯒꯤ ꯅꯤꯡꯊꯦꯝ ꯎꯄꯥꯏ ꯂꯩꯇ ꯃꯦꯔꯥꯖꯥꯎꯒꯤ ꯃꯌꯨꯝꯗ ꯂꯥꯛꯂꯝꯃꯤ꯫ ꯃꯁꯥ ꯅꯥꯟꯕ ꯂꯤꯛꯄꯗ ꯂꯩꯀꯥꯏ ꯑꯁꯤꯗ ꯃꯦꯔꯥꯖꯥꯎ ꯍꯥꯏꯅꯔꯤꯕꯅꯤ꯫ ꯃꯁꯥ ꯅꯥꯟꯕ ꯑꯍꯜꯒꯤ ꯍꯧꯅꯕꯤ ꯃꯆꯥ ꯃꯃꯧ ꯑꯃꯨꯛ ꯉꯥꯏꯔꯨꯗ ꯁꯨꯃꯥꯡꯗꯒꯤꯅ ꯀꯣꯟꯊꯣꯡ ꯐꯥꯎꯕ ꯎꯅꯥꯁꯤꯡꯗꯨ ꯐꯣꯏꯔ ꯐꯣꯏꯔꯗꯨꯅ ꯁꯤꯠꯇꯣꯛꯏ꯫ ꯅꯤꯡꯊꯦꯝ ꯂꯦꯞꯂꯝꯕꯗꯨ ꯎꯕꯗ ꯀꯣꯂꯤ ꯀꯣꯂꯤ ꯂꯦꯞꯈꯠꯂꯛꯂꯒ ꯍꯪꯂꯛꯏ, "ꯅꯤꯡꯊꯦꯝ ꯏꯕꯣ, ꯅꯪꯗꯤ ꯑꯩꯒꯤ ꯊꯣꯡꯒꯥꯜ ꯑꯁꯤꯗ ꯀꯩꯗꯧꯔꯤꯕꯅꯣ, ꯍꯥ? ꯃꯥꯃꯅ ꯁꯨꯝꯁꯤꯠ ꯁꯤꯠꯄꯗꯣ ꯀꯥꯏꯍꯟꯅꯤꯡꯗꯗꯅ ꯂꯣꯏꯔꯒ ꯀꯧꯔꯒꯦꯅ ꯑꯁꯨꯝ ꯂꯦꯞꯄꯅꯤꯗ ꯃꯥꯃ꯫ ꯑꯗꯣ ꯍꯧꯖꯤꯛꯇꯤ ꯂꯣꯏꯔꯦ, ꯀꯔꯤꯅꯣ ꯍꯥꯏꯅꯤꯡꯕꯗꯣ ꯍꯥꯏꯔꯛꯑꯣꯗꯅ꯫ ꯅꯣꯏꯅ ꯑꯩꯒꯤꯗ ꯂꯥꯛꯄꯁꯦ ꯃꯔꯝ ꯑꯃꯒꯤ ꯅꯠꯇꯅ ꯂꯥꯛꯑꯣꯏ ꯍꯥꯏꯕ ꯃꯦꯔꯥꯖꯥꯎ ꯑꯩꯅ ꯉꯁꯥꯏꯅ ꯈꯪꯈ꯭ꯔꯕꯅꯤ, ꯅꯪ ꯍꯦꯛ ꯎꯕꯒ꯫" ꯅꯤꯡꯊꯦꯝ ꯅꯣꯛꯈꯤ ꯅꯣꯛꯈꯤꯒ ꯇꯧꯔꯗꯨꯅ, "ꯁꯨꯝꯗꯧꯕꯅꯦ ꯃꯥꯃ, ꯅꯃꯧ ꯅꯨꯄꯤꯗꯣ ꯎꯁꯣꯏ ꯀꯥꯡꯁꯨ ꯆꯥꯅꯤꯡꯉꯦ ꯍꯥꯏꯕ, ꯑꯗꯨꯒꯤ ꯃꯥꯃꯒꯤ ꯋꯥꯄꯜ ꯑꯁꯤꯗꯒꯤ ꯎꯁꯣꯏ ꯑꯃꯇꯪ ꯂꯩꯖꯒꯦꯅ ꯍꯥꯏꯕ ꯂꯥꯛꯄꯅꯤ꯫" "ꯀꯔꯤ? ꯑꯩꯒꯤ ꯋꯥꯄꯜ ꯑꯁꯤꯗꯒꯤ ꯎꯁꯣꯏ ꯂꯩꯒꯦꯕ? ꯌꯥꯔꯣꯏ, ꯌꯥꯔꯣꯏ, ꯅꯤꯡꯊꯦꯝ, ꯃꯗꯨ ꯌꯥꯔꯣꯏꯀꯣ꯫ ꯑꯩꯒꯤ ꯏꯆꯥ ꯏꯃꯧꯅ ꯐꯨꯛꯂꯒ ꯆꯥꯔꯁꯤ ꯍꯥꯏꯕ ꯐꯥꯎꯕ ꯆꯥꯗ꯭ꯔꯕ ꯀꯥꯟꯁꯤꯗ ꯂꯩꯒꯦ ꯀꯥꯏꯅ, ꯍꯦ ꯍꯦ, ꯃꯁꯨꯡ ꯄꯥꯛ ꯅꯥꯏꯗꯕ ꯁꯥꯔꯗꯅ꯫ ꯌꯦꯡꯉꯣꯏ, ꯅꯣꯏꯅ ꯌꯥꯝ ꯆꯥꯅꯤꯡꯂꯒꯅ ꯂꯩꯀꯥꯏꯁꯤꯗ ꯋꯥꯄꯜ ꯆꯕꯨꯟ ꯆꯕꯨꯟ ꯍꯧꯕ ꯌꯥꯝ ꯂꯩꯕꯅꯤ, ꯃꯈꯣꯏꯗꯒꯤ ꯂꯩꯔꯒ ꯍꯦꯛ ꯆꯥꯎ꯫ ꯃꯥꯃꯒꯤꯗꯤ ꯌꯥꯔꯔꯣꯏꯀꯣ꯫ ꯋꯥꯄꯜ ꯑꯁꯦ ꯁꯣꯡꯍꯟꯗꯣꯏꯅꯤ꯫ ꯑꯗꯨꯅ ꯐꯨꯛꯄ ꯌꯥꯗꯦ꯫ ꯆꯠꯂꯨ, ꯆꯠꯂꯨ, ꯅꯤꯡꯊꯦꯝ, ꯆꯠꯂꯨ꯫" "ꯍꯣꯏ, ꯃꯥꯃ꯫ ꯑꯩꯅ ꯈꯟꯕꯗꯨꯃꯛꯅꯤ ꯊꯣꯛꯏꯁꯦ꯫ ꯀꯥꯟꯅꯗꯦ, ꯀꯅꯥꯗꯒꯤꯅꯣ ꯑꯐꯪꯕ ꯑꯃ ꯍꯦꯛꯇ ꯂꯩꯈ꯭ꯔꯒꯦ꯫ ꯀꯥꯟꯅꯗꯦ꯫ ꯁꯤꯗꯤ ꯑꯃꯒꯤꯗ ꯑꯃꯒꯤꯗ ꯑꯃꯨꯛ ꯆꯠꯂꯒ ꯂꯩꯗꯧꯒꯤ ꯁꯔꯨꯛꯄꯨꯗꯤ ꯀꯩꯊꯦꯜ ꯃꯆꯥꯗꯒꯤ ꯍꯦꯛꯇ ꯂꯩꯔꯒꯦ꯫ ꯑꯗꯨꯒ ꯄꯨꯁꯤꯜꯂꯒꯦ꯫ ꯑꯩꯒꯤ ꯅꯨꯄꯤꯅ ꯈꯪꯗꯧꯁꯨ ꯅꯠꯇꯕꯗꯨꯕꯨ꯫" ꯑꯁꯤ ꯍꯥꯏꯗꯨꯅ ꯂꯥꯛꯂꯒ ꯀꯩꯊꯦꯜ ꯃꯆꯥꯗꯒꯤ ꯎꯁꯣꯏ ꯑꯃ ꯂꯩꯔꯗꯨꯅ ꯍꯟꯈꯤꯔꯝꯃꯤ ꯅꯤꯡꯊꯦꯝ꯫ ꯁꯣꯝꯗ ꯂꯨꯈꯣꯏꯕꯤ ꯃꯥꯗꯤ ꯍꯪꯒꯠ ꯍꯟꯗꯥ ꯆꯠꯇꯨꯅ ꯂꯩꯔꯝꯃꯤ꯫ "ꯎꯁꯣꯏ ꯃꯆꯥ ꯑꯃ ꯂꯩꯕ ꯆꯠꯄꯗ ꯑꯁꯨꯛ ꯀꯨꯏꯕ ꯅꯨꯄꯥꯁꯤꯕꯨ ꯀꯩꯅꯣ ꯍꯥꯏꯕꯅꯤꯗ꯫ ꯁꯥꯏꯔꯣꯡ ꯃꯔꯨꯗ ꯄꯥꯈꯣꯟ ꯊꯥꯈꯤꯕ ꯆꯞ ꯍꯦꯛ ꯃꯥꯟꯅꯩꯌꯦꯕ꯫" ꯅꯤꯡꯊꯦꯝ ꯃꯥꯒꯤ ꯅꯨꯄꯤꯅ ꯍꯥꯏꯔꯤꯗꯨ ꯇꯥꯔꯗꯨꯅ, "ꯂꯥꯛꯑꯦ, ꯂꯥꯛꯑꯦ, ꯋꯥꯔꯨꯔꯅꯨ, ꯑꯩ ꯂꯥꯛꯑꯦ꯫ ꯀꯨꯏꯃꯟꯈ꯭ꯔꯦ ꯇꯥꯗ, ꯀꯔꯤ ꯇꯧꯔꯒ ꯂꯩꯔꯤꯅꯣ?" "ꯃꯥꯃ ꯃꯦꯔꯥꯖꯥꯎꯅ ꯂꯩꯒꯦ ꯌꯥꯔꯛꯇꯗꯅ ꯀꯩꯊꯦꯜ ꯃꯆꯥꯗꯒꯤ ꯂꯩꯔꯨꯔꯤꯕꯅꯤ ꯑꯃꯨꯛ꯫" "ꯑꯁ, ꯑꯩꯗꯤ ꯃꯥꯃ ꯃꯦꯔꯥꯖꯥꯎꯒꯤ ꯋꯥꯄꯟꯒꯤ ꯎꯁꯣꯏꯗꯨ ꯆꯥꯅꯤꯡꯉꯦ ꯍꯥꯏꯔꯒ꯫" "ꯎꯄꯥꯏ ꯂꯩꯇꯦ ꯅꯨꯄꯤ, ꯃꯤꯅ ꯌꯣꯜꯂꯣꯏ ꯍꯥꯏꯔꯗꯕꯨ ꯂꯩꯒꯦ ꯂꯩꯒꯦꯅ ꯁꯨꯝ ꯇꯛꯑꯒ ꯂꯩꯈꯤꯗ꯭ꯔꯣ? ꯑꯩ ꯆꯥꯛ ꯊꯣꯡꯈꯤꯒꯦ꯫" "ꯍꯣꯏ, ꯈꯪꯉꯤꯗꯅ ꯑꯗꯨꯕꯨꯗꯤ꯫ ꯃꯥꯃ ꯃꯦꯔꯥꯖꯥꯎ ꯍꯣꯏꯒꯤ ꯏꯃꯨꯡꯒꯤ ꯃꯤ ꯂꯩꯇꯕ ꯇꯥꯂꯛꯇ ꯃꯥꯒꯤ ꯎꯁꯣꯏꯗꯣ ꯍꯨꯔꯥꯟꯒꯦꯕ ꯑꯩ꯫" ꯆꯥꯛ ꯇꯣꯛꯄꯒ ꯅꯤꯡꯊꯦꯝ ꯅꯣꯡꯃꯒꯤ ꯃꯊꯧ ꯀꯥꯏꯗꯅ ꯇꯧꯔꯝꯂꯒ ꯊꯕꯛ ꯆꯠꯈ꯭ꯔꯦ꯫ ꯂꯨꯈꯣꯏꯕꯤ ꯃꯥꯡꯒꯣꯜꯗꯨꯗ ꯃꯈꯣꯡ ꯁꯥꯡꯅ ꯌꯥꯟꯊꯗꯨꯅ ꯐꯝꯗꯨꯅ ꯂꯩꯔꯤ꯫ ꯀꯨꯁꯨꯝ ꯂꯨꯈꯣꯏꯕꯤ ꯍꯣꯏꯒꯤ ꯁꯨꯃꯥꯡꯗ ꯐꯥꯎꯔꯒ ꯂꯥꯛꯄꯗ ꯂꯨꯈꯣꯏꯕꯤꯕꯨ ꯀꯧꯔꯝꯃꯤ꯫ "ꯏꯅꯝꯃ, ꯆꯥꯛ ꯆꯥꯔꯕꯣ?" ꯂꯨꯈꯣꯏꯕꯤ ꯇꯥꯁꯤꯟꯅꯗꯦ, ꯈꯨꯝꯗꯦ꯫ ꯃꯤꯅ ꯍꯪꯂꯤꯒꯗꯣ ꯇꯥꯁꯤꯟꯅꯗꯕꯤꯒꯤ ꯇꯧ, ꯁꯨꯅꯤꯡꯗꯕꯤꯁꯤꯗꯤ꯫ ꯐꯦꯠ ꯍꯥꯏꯗꯣꯛꯂꯒ ꯆꯠꯈ꯭ꯔꯦ ꯀꯨꯁꯨꯝ꯫ ꯍꯧꯖꯤꯛꯇꯗ ꯂꯨꯈꯣꯏꯕꯤ ꯃꯔꯨꯝ ꯃꯔꯨꯝ ꯁꯣꯟꯗꯨꯅ ꯂꯩꯍꯧꯏ꯫ ꯈꯨꯝꯃꯨ ꯌꯧꯅ ꯈꯨꯝꯗ꯭ꯔꯤꯅꯤ꯫ ꯃꯣꯏꯒꯤ ꯍꯩ ꯈꯔ ꯆꯥꯕꯒꯤ ꯆꯪꯍꯟꯅꯤꯡꯗꯗꯅ ꯇꯧꯕꯗꯨꯗ ꯀꯥꯟꯅꯗꯦ꯫ ꯎꯁꯣꯏꯗꯨꯝ ꯐꯨꯛꯂꯨꯒꯦ꯫ ꯍꯧꯖꯤꯛꯇꯤ ꯁꯥꯒꯠꯂꯛꯄꯅꯤꯅ ꯄꯣꯊꯥꯅꯔꯝꯕꯁꯨ ꯌꯥꯏ꯫ ꯃꯣꯏ ꯏꯃꯨꯡꯒꯤ ꯃꯤ ꯂꯩꯇꯕꯒ ꯉꯥꯏꯕ ꯉꯝꯃꯔꯣꯏ ꯑꯩ꯫ ꯑꯁꯤ ꯍꯥꯏꯗꯨꯅ ꯃꯈꯨꯠꯇ ꯊꯥꯡ ꯃꯆꯤꯟ ꯈꯔ ꯇꯨꯝꯕ ꯑꯃ ꯃꯥꯅ ꯏꯜꯂꯤꯕ ꯏꯟꯅꯐꯤ ꯑꯗꯨꯅ ꯈꯨꯝꯂꯒ ꯂꯥꯛꯂꯤ ꯂꯨꯈꯣꯏꯕꯤ ꯃꯦꯔꯥꯖꯥꯎꯒꯤ ꯋꯥꯄꯜ ꯇꯝꯅ꯫ ꯇꯥꯟ ꯆꯥꯕ ꯍꯥꯏꯒꯗ꯭ꯔꯥ, ꯂꯝꯕꯤꯁꯨ ꯃꯤ ꯄꯥꯛꯅ ꯆꯠꯅꯔꯝꯗꯦ꯫ ꯃꯦꯔꯥꯖꯥꯎꯒꯤ ꯏꯃꯨꯡꯁꯨ ꯄꯣꯊꯥꯅꯈ꯭ꯔꯕ ꯃꯥꯜꯂꯤ, ꯆꯦꯛꯃꯛ ꯂꯥꯎꯅꯔꯝꯗꯦ꯫ ꯇꯥꯟꯖꯥ ꯆꯥꯔꯦ ꯈꯟꯗꯨꯅ ꯂꯨꯈꯣꯏꯕꯤ ꯋꯥꯄꯜꯗ ꯆꯪꯂꯛꯂꯒ ꯃꯥꯅ ꯈꯣꯏꯗꯥꯕ ꯑꯆꯧꯕ ꯎꯁꯣꯏ ꯑꯃꯅꯤ ꯈꯟꯗꯨꯅ ꯐꯨꯛꯂꯒ ꯃꯀꯨꯒꯥꯗꯨ ꯈꯣꯛꯇꯣꯛꯂꯝꯃꯒ ꯏꯟꯅꯐꯤ ꯑꯗꯨꯅ ꯌꯣꯝꯁꯤꯜꯂꯒ ꯄꯨꯔꯛꯂꯤ꯫ ꯁꯤ ꯃꯉꯥꯏꯗꯅ ꯐꯖꯅ ꯍꯥꯏꯔꯤꯉꯩꯗ ꯌꯥꯗ꯭ꯔꯕꯗꯤ ꯍꯨꯔꯥꯟꯕ ꯇꯥꯕꯅꯤ꯫ ꯉꯁꯤꯗꯤ ꯊꯋꯥꯏꯁꯦ ꯌꯥꯝ ꯅꯨꯡꯉꯥꯏꯗ ꯑꯩ꯫ ꯀꯥꯟꯅꯗꯦ, ꯉꯁꯤꯗꯤ ꯆꯥꯛꯀꯁꯦ ꯑꯩꯅ ꯍꯦꯛꯇ ꯊꯣꯡꯉꯒꯦ, ꯑꯗꯨꯒ ꯆꯥꯊꯣꯛꯑꯒꯦ꯫ ꯇꯥꯗꯒꯤꯅ ꯐꯖꯅ ꯊꯤꯔꯒ ꯊꯝꯕꯤꯔꯒꯦ꯫ ꯆꯍꯤ ꯈꯔꯒꯤ ꯃꯇꯨꯡꯅꯤ꯫ ꯂꯨꯈꯣꯏꯕꯤ ꯃꯆꯥꯅꯨꯄꯥ ꯑꯍꯦꯟꯕꯕꯨ ꯇꯥꯟꯅꯗꯨꯅ ꯃꯈꯨꯠꯇ ꯄꯥꯏꯔꯤꯕ ꯁꯥꯖꯩ ꯃꯆꯥꯗꯨꯅ ꯊꯦꯠ ꯊꯦꯠ ꯀꯜꯂꯒ ꯃꯌꯨꯝꯗ ꯄꯨꯁꯤꯜꯂꯛꯂꯝꯃꯤ ꯉꯥꯡ ꯉꯥꯡꯗꯅ꯫ "ꯑꯁꯨꯛ ꯂꯝꯍꯦꯟꯕ ꯑꯉꯥꯡꯁꯤꯕꯨ ꯀꯔꯝꯕ ꯃꯆꯥꯅꯣ ꯈꯪꯗꯦꯅꯦ꯫ ꯐꯖꯅ ꯏꯔꯦꯟꯖꯅ ꯍꯥꯏꯔꯤꯉꯩꯗ ꯌꯥꯗ꯭ꯔꯕꯅꯤꯅ ꯆꯩ ꯆꯥꯕ ꯇꯥꯕꯅꯤ꯫ ꯅꯥꯔꯝꯃꯅꯤꯅꯦ ꯍꯧꯖꯤꯛꯇꯤ ꯅꯪ꯫" ꯃꯃꯥꯅ ꯐꯨꯃꯟꯗꯅ ꯆꯩ ꯈꯥꯡꯂꯕ ꯑꯍꯦꯟꯕ ꯃꯃꯥꯅ ꯉꯥꯡꯂꯤꯕꯗꯨ ꯀꯔꯤꯁꯨ ꯅꯥꯆꯨꯡꯗꯅ ꯈꯨꯝꯂꯛꯏ꯫ "ꯅꯥꯕꯤꯗꯦ ꯅꯥꯏꯗꯦ꯫ ꯏꯃꯥ, ꯅꯪꯅ ꯅꯨꯃꯤꯠ ꯈꯨꯗꯤꯡꯒꯤ ꯐꯨꯕꯒꯤ ꯑꯩꯗꯤ ꯁꯨꯡꯅꯥ ꯅꯥꯕꯤꯗꯦ ꯈꯪꯉꯕꯣ? ꯍꯥꯗꯨꯝ ꯍꯥꯒꯠꯆꯩ ꯐꯨꯔꯤ ꯃꯄꯥꯗ ꯇꯥꯕꯒꯤ꯫ ꯃꯁꯤ ꯅꯥꯗꯦꯒ ꯍꯥꯏꯅꯤ ꯃꯁꯦ꯫ ꯈꯪꯕ꯭ꯔꯥ ꯅꯪ? ꯈꯪꯕ꯭ꯔꯥꯗꯣ?" "ꯈꯪꯗꯦ, ꯈꯪꯗꯦ, ꯑꯩ ꯈꯪꯗꯦ, ꯍꯤꯡꯆꯥꯕꯤ ꯏꯃꯥ꯫ ꯍꯦ, ꯌꯣꯡꯗ ꯑꯣꯜꯂꯛꯄ ꯑꯉꯥꯡ, ꯅꯪꯗ ꯍꯥꯠꯂꯒꯦꯗ꯫ ꯏꯃꯥ, ꯇꯨꯍꯥꯎ ꯃꯌꯥꯝ ꯆꯣꯡꯉꯤꯁꯤꯗꯤ ꯑꯩ ꯃꯤꯔꯣꯜꯂꯤꯉꯩꯗ ꯃꯤꯒꯤ ꯋꯥꯄꯟꯗꯒꯤ ꯎꯁꯣꯏ ꯍꯨꯔꯥꯟꯕꯒꯤꯅꯦ ꯍꯥꯏꯅꯤ ꯃꯤꯅ꯫ ꯀꯅꯥ ꯃꯤꯅ ꯍꯥꯏꯕ? ꯍꯥ? ꯃꯁꯤ ꯃꯆꯤꯟꯁꯤ ꯌꯥꯝ ꯌꯥꯎꯏꯅꯦ ꯃꯁꯦ꯫ ꯃꯆꯤꯟꯁꯤ ꯊꯨꯒꯥꯏꯒꯦ꯫" ꯂꯨꯈꯣꯏꯕꯤ ꯃꯆꯥꯅꯨꯄꯥꯕꯨ ꯇꯞ ꯇꯥꯅ ꯐꯨꯔꯤ, ꯑꯗꯨꯕꯨ ꯑꯍꯦꯟꯕ ꯃꯥꯗꯤ ꯀꯞꯄꯒꯤ ꯃꯍꯨꯠ ꯐꯤꯖꯤꯡ ꯐꯤꯖꯤꯡ ꯆꯣꯡꯂꯒ ꯃꯃꯥꯗꯒꯤ ꯅꯥꯟꯊꯣꯛꯅꯕ ꯍꯣꯠꯅꯔꯤ꯫ ꯐꯃꯨꯡꯗ ꯃꯁꯥ ꯉꯝꯗꯗꯨꯅ ꯍꯤꯞꯂꯒ ꯂꯩꯔꯝꯕ ꯅꯤꯡꯊꯦꯝ ꯁꯨꯃꯥꯡꯗ ꯃꯆꯥꯅꯨꯄꯥꯒ ꯃꯥꯒꯤ ꯅꯨꯄꯤꯒꯅ ꯂꯥꯎꯅꯕꯗꯨ ꯇꯥꯕꯗ ꯉꯥꯍꯧ ꯉꯥꯍꯧ ꯏꯃꯨꯡꯗꯒꯤ ꯊꯣꯔꯛꯂꯒ ꯍꯥꯏꯔꯛꯏ, "ꯀꯩꯗꯧꯔꯒꯦ ꯑꯃꯨꯛ ꯅꯨꯄꯤ?" "ꯅꯆꯥꯅꯨꯄꯥꯁꯦ ꯂꯝ ꯍꯦꯜꯂꯤꯕ, ꯑꯗꯨꯒꯤ ꯐꯨꯊꯔꯤꯕ ꯑꯩꯅ꯫ ꯅꯪꯅ ꯐꯨꯃꯟꯗꯅ ꯀꯞꯄꯨ ꯌꯥꯗ꯭ꯔꯕ ꯅꯆꯥꯁꯦ ꯐꯨꯔꯒ ꯀꯔꯤꯕꯨ ꯀꯥꯟꯅꯕꯅꯣ ꯅꯨꯄꯤ? ꯐꯨꯃꯜꯂꯁꯨ ꯆꯩ ꯈꯥꯡꯕꯅꯤꯅꯦ ꯑꯉꯥꯡꯁꯦ꯫ ꯇꯞꯅ ꯅꯤꯡꯊꯤꯖꯅ ꯍꯥꯏꯔꯒ ꯂꯣꯏꯅꯧ ꯑꯉꯥꯡ ꯍꯥꯏꯁꯤꯗꯤ꯫" "ꯅꯣꯡꯃꯇ ꯇꯞꯅ ꯏꯪꯅ ꯍꯥꯏꯕꯗ ꯂꯧꯕ ꯌꯥꯎꯕ꯭ꯔꯣ ꯅꯆꯥꯅꯨꯄꯥꯁꯦ? ꯆꯩ ꯌꯥꯝ ꯆꯥꯔꯛꯈꯤꯅꯤ, ꯋꯥꯠꯂꯤ꯫" ꯑꯁꯤ ꯍꯥꯏꯔꯒ ꯃꯈꯨꯠꯇ ꯄꯥꯏꯔꯝꯕ ꯁꯥꯖꯩ ꯑꯗꯨ ꯁꯨꯃꯥꯡ ꯃꯆꯤꯗꯨꯗ ꯂꯪꯊꯣꯛꯈꯤꯔꯝꯃꯤ ꯂꯨꯈꯣꯏꯕꯤ, ꯑꯗꯨꯒ ꯃꯥꯡꯒꯣꯜ ꯗꯥꯔꯤꯗꯨꯗ ꯐꯝꯂꯒ ꯇꯨꯃꯤꯟ ꯂꯩ꯫ ꯑꯍꯦꯟꯕ ꯊꯣꯡꯖꯤꯜ ꯃꯌꯥꯗꯨꯗ ꯄ꯭ꯔꯞ ꯄ꯭ꯔꯞ ꯆꯦꯟꯁꯤꯜꯂꯒ ꯃꯅꯪꯒꯟꯗꯨ ꯊꯣꯡꯕꯥꯜꯗꯨꯗ ꯇꯛꯂꯗꯨꯅ ꯍꯥꯏꯔꯛꯏ, "ꯕꯥꯕꯥ, ꯏꯃꯥꯅ ꯑꯩꯒꯤ ꯅꯪꯒꯟꯁꯤꯗ ꯐꯨꯃꯟꯗꯅ ꯏꯃꯥꯅ ꯐꯨꯕ ꯈꯨꯗꯤꯡ ꯍꯥꯒꯠꯆꯕ ꯑꯗꯨꯝ ꯍꯧꯔꯦꯗ ꯑꯩꯗꯤ꯫ ꯐꯨꯔꯛꯀꯅꯨ ꯈꯔ ꯑꯝꯇ ꯍꯥꯏꯌꯣꯕ ꯄꯥꯕꯅ, ꯄꯥꯕꯒꯤ ꯅꯨꯄꯤ ꯏꯃꯥꯁꯤꯗ꯫" ꯂꯨꯈꯣꯏꯕꯤ ꯁꯥꯎꯅ ꯃꯆꯥꯅꯨꯄꯥꯗ ꯌꯦꯡꯂꯛꯏ꯫ ꯅꯤꯡꯊꯦꯝ ꯃꯆꯥꯅꯨꯄꯥꯗ ꯇꯞꯅ ꯍꯥꯏꯔꯛꯏ, "ꯄꯥꯒꯤ ꯑꯍꯦꯟꯕ, ꯅꯪꯕꯨ ꯂꯝ ꯍꯦꯜꯂꯅꯨ ꯀꯩꯗꯧꯒꯦ? ꯅꯃꯥꯅ ꯍꯥꯏꯕ ꯉꯥꯡꯕꯗ ꯆꯤꯟ ꯈꯨꯝꯗꯅ ꯈꯔꯁꯨ ꯍꯜꯂꯣꯕ꯫ ꯆꯤꯟꯗꯣ ꯈꯨꯝꯒꯅꯣꯕ ꯅꯪꯕꯨ꯫" "ꯇꯜꯂꯤ ꯄꯥꯕ, ꯏꯃꯥꯅ ꯍꯥꯏꯕ ꯋꯥꯗꯣ ꯑꯩꯅ ꯌꯥꯅꯤꯡꯕ ꯑꯝꯇ ꯌꯥꯎꯗꯦ꯫ ꯉꯁꯥꯏꯁꯨ ꯏꯟꯁꯥꯡꯗꯣ ꯁꯧꯒ꯭ꯔꯤ ꯊꯣꯡꯉꯨ ꯍꯥꯏꯔꯒ ꯍꯋꯥꯏ ꯊꯣꯡꯉꯤꯅꯤ꯫ ꯑꯗꯨꯒꯤ ꯆꯥꯅꯤꯡꯗꯦ ꯍꯥꯏꯕꯗꯤ ꯏꯃꯥꯅ ꯐꯨꯔꯤꯅꯤ꯫ ꯄꯥꯕꯗꯤ ꯏꯃꯥꯒꯤ ꯅꯨꯄꯥ ꯑꯐꯕꯅꯤꯅ ꯏꯃꯥꯅ ꯄꯥꯛꯅꯁꯨ ꯉꯥꯡ ꯉꯥꯡꯗꯦ꯫ ꯑꯩ ꯌꯥꯝ ꯁꯥꯎꯅꯤꯡꯉꯤꯀꯣ ꯄꯥꯕ꯫" "ꯄꯥꯕꯁꯨ ꯉꯥꯡꯉꯤꯁꯤꯗꯤ ꯏꯄꯥꯒꯤ ꯑꯍꯦꯟꯕ꯫" "ꯅꯣꯡ ꯐꯥꯗꯣꯛꯀ ꯉꯥꯡꯕꯗꯨꯗꯤ ꯏꯃꯥꯅ ꯂꯧꯁꯨ ꯂꯧꯗꯅ꯫ ꯏꯃꯥꯅ ꯑꯩ ꯐꯨꯕꯗꯧꯅ ꯄꯥꯕ ꯅꯪꯁꯨ ꯏꯃꯥꯕꯨ ꯐꯨꯋꯣ꯫" ꯂꯨꯈꯣꯏꯕꯤꯅ, "ꯃꯆꯤꯟꯁꯦ ꯑꯉꯥꯡ ꯅꯠꯇꯕꯒꯨꯝ ꯀꯌꯥꯗ ꯌꯥꯎꯔꯤꯅꯣ ꯌꯦꯡꯉꯣꯕ ꯃꯁꯦ꯫" "ꯌꯥꯎꯕ ꯅꯠꯇꯦ, ꯂꯣꯏꯅ ꯈꯪꯕꯗꯣ ꯑꯩꯁꯨ ꯏꯃꯥ꯫ ꯊꯪꯅꯕꯒꯤ ꯏꯅꯦ ꯀꯨꯁꯨꯝꯅ ꯋꯥꯔꯤ ꯂꯣꯏꯅ ꯂꯤꯔꯛꯄꯗꯣ ꯑꯩꯉꯣꯟꯗ ꯏꯃꯥꯒꯤ꯫ ꯂꯤꯔꯛꯀꯅꯤ ꯈꯪꯉꯤ ꯃꯁꯤꯒꯤ ꯅꯨꯄꯤ ꯑꯁꯦ꯫ ꯃꯆꯦꯗꯧꯅ ꯃꯌꯨꯝ ꯄꯥꯟꯗꯈꯩ ꯏꯆꯥ ꯅꯨꯄꯥ ꯂꯝꯍꯦꯟꯕꯁꯤꯗ ꯑꯩꯒꯤ ꯋꯥꯔꯤ ꯂꯤꯗꯧꯒꯤ ꯇꯧꯔꯒ ꯂꯩꯔꯤꯕꯁꯦ꯫ ꯅꯣꯡꯃ ꯁꯥꯎꯅꯤꯡꯕ ꯅꯨꯃꯤꯠ ꯑꯃꯗ ꯆꯥꯎꯅꯤꯡꯗꯅꯅꯦ ꯃꯥ ꯆꯥꯏꯅꯅꯤꯗꯤ ꯈꯪꯗ꯭ꯔꯤꯕ꯫ ꯏꯃꯥ, ꯃꯤꯅ ꯑꯁꯦꯡꯕ ꯍꯥꯏꯔꯒ ꯏꯃꯥ ꯅꯪꯅ ꯁꯥꯎꯔꯤꯗꯨ ꯀꯩꯒꯤꯅꯣ?" "ꯑꯍꯦꯟꯕ, ꯏꯃꯥꯅꯦ ꯃꯤ ꯐꯨꯅꯤꯡꯗꯦ ꯀꯣ, ꯅꯪ ꯐꯨꯅꯤꯡꯗꯦ ꯍꯥꯏꯔꯤꯕꯁꯤꯅꯤ꯫ ꯆꯪꯉꯣ ꯏꯃꯨꯡꯗ꯫" "ꯏꯃꯨꯡ ꯆꯪꯅꯤꯡꯗꯦ, ꯃꯥꯡꯒꯣꯟꯗ ꯐꯝꯒꯦ ꯑꯩ꯫" "ꯅꯨꯃꯤꯗꯥꯡꯁꯨ ꯃꯥꯡꯒꯣꯜꯁꯤꯗ ꯑꯗꯨꯃꯛ ꯐꯝꯒꯦ ꯍꯥꯏꯔꯤꯔꯣ ꯅꯪꯕꯣ? ꯍꯥ? ꯐꯝꯒꯦ꯫" ꯂꯨꯈꯣꯏꯕꯤ ꯃꯆꯥꯒꯤ ꯃꯇꯧꯗ ꯃꯁꯥꯗꯣ ꯄ꯭ꯔꯣꯛ ꯄ꯭ꯔꯣꯛ ꯍꯦꯛ ꯆꯥꯛꯆꯩ꯫ ꯃꯆꯥꯅꯨꯄꯥꯒ ꯉꯥꯡꯅꯕꯗ ꯈꯗꯥꯡ ꯆꯣꯛꯂꯗꯨꯅ ꯇꯨꯃꯤꯟꯅ ꯏꯃꯨꯡꯗ ꯆꯪꯈ꯭ꯔꯦ꯫ ꯅꯤꯡꯊꯦꯝ ꯃꯥꯁꯨ ꯃꯆꯥꯅꯨꯄꯥꯅ ꯆꯍꯤ 4-5 ꯍꯥꯏꯔꯛꯄ ꯃꯇꯝꯗꯒꯤ ꯍꯦꯜꯂꯤꯕ ꯂꯝ ꯑꯁꯤ ꯈꯜꯂꯨꯕꯗ ꯋꯥꯈꯜ ꯊꯣꯛꯇꯅ ꯇꯨꯃꯤꯟ ꯐꯝꯃꯤ꯫ ꯃꯁꯥꯒ ꯅꯨꯡꯉꯥꯏꯇꯕꯒ꯫ ꯃꯥꯅ ꯑꯗꯨꯝꯅ ꯐꯝꯂꯤꯉꯩ ꯃꯁꯥꯗ ꯀꯛ ꯀꯛ ꯀꯔꯤꯒꯨꯝꯕ ꯑꯃꯅ ꯊꯤꯜꯂꯛꯄꯗꯨꯗ ꯈꯪꯌꯦꯡ ꯌꯦꯡꯂꯨꯕꯗ ꯃꯆꯥꯅꯨꯄꯥ ꯑꯍꯦꯟꯕꯅ ꯆꯩ ꯑꯃ ꯄꯥꯏꯔꯒ ꯀꯛ ꯀꯛ ꯊꯤꯟꯗꯨꯅ ꯁꯥꯟꯅꯕ ꯑꯣꯏꯔꯝꯃꯤ꯫ ꯃꯗꯨ ꯎꯕꯗ ꯁꯥꯎꯒꯟꯗꯕ ꯅꯤꯡꯊꯦꯝ ꯉꯁꯤꯗꯤ ꯃꯆꯥꯅꯨꯄꯥꯕꯨ ꯇꯞ ꯇꯥꯅ ꯐꯨꯕꯤꯔꯝꯃꯤ꯫ ꯑꯍꯦꯟꯕ ꯀꯞꯂꯗꯨꯅ, "ꯍꯤꯡꯆꯥꯕꯤ ꯏꯃꯥꯒꯤ ꯍꯤꯡꯆꯥꯕ ꯄꯥꯕ, ꯏꯃꯥꯅ ꯂꯝꯍꯦꯟꯕꯗꯤ ꯐꯨꯗꯦꯅꯦ, ꯑꯗꯨꯒ ꯑꯩꯉꯣꯟꯗ ꯑꯩꯅ ꯂꯝꯍꯦꯟꯕꯗꯤ ꯐꯨꯏꯅꯦ꯫ ꯉꯦꯡꯉꯥ ꯉꯦꯡꯉꯥ ꯇꯥꯅꯤꯡꯗꯦ, ꯆꯪꯈ꯭ꯔꯣ ꯆꯠꯂꯣ ꯏꯃꯨꯡꯗ꯫ ꯏꯁꯥ ꯅꯥꯕꯒꯁꯦ ꯅꯥꯐꯝ ꯍꯦꯛ ꯈꯪꯗꯦ, ꯅꯃꯥ ꯅꯆꯥꯅ ꯂꯥꯡꯕꯗ꯫" ꯃꯄꯥꯅ ꯁꯥꯎꯔꯛꯄꯗꯨꯗꯗꯤ ꯀꯤꯔꯗꯨꯅ ꯑꯍꯦꯟꯕ ꯏꯃꯨꯡꯗ ꯇꯨꯃꯤꯟ ꯆꯪꯈ꯭ꯔꯦ꯫ ꯅꯣꯡꯃꯒꯤ ꯅꯨꯃꯤꯠ ꯑꯃꯗꯅꯤ ꯃꯦꯂꯩ ꯁꯥꯎꯅ ꯂꯥꯛꯏ ꯅꯤꯡꯊꯦꯝ ꯍꯣꯏꯗ꯫ ꯅꯤꯡꯊꯦꯝꯅ ꯁꯤꯡ ꯈꯥꯏꯗꯨꯅ ꯂꯩꯔꯤꯕꯗꯨ ꯎꯕꯗ ꯃꯦꯂꯩ ꯄ꯭ꯔꯞ ꯄ꯭ꯔꯞ ꯆꯪꯁꯤꯜꯂꯛꯂꯒ ꯃꯈ꯭ꯋꯥꯡ ꯃꯦꯠꯇꯨꯅ ꯍꯥꯏꯔꯛꯏ, "ꯅꯤꯡꯊꯦꯝ, ꯁꯦꯜ ꯄꯤꯔꯛꯑꯣ꯫" ꯅꯤꯡꯊꯦꯝ ꯉꯛꯅ, "ꯀꯔꯤꯒꯤ ꯁꯦꯜꯅꯣ ꯍꯥꯏꯁꯤ ꯏꯟꯗꯣꯟ?" "ꯀꯔꯤꯒꯤ ꯑꯣꯏꯔꯨꯅꯤ ꯍꯥꯏꯕꯒꯦ? ꯅꯆꯥꯅꯨꯄꯥꯅ ꯁꯣꯠꯂꯒ ꯆꯥꯈꯤꯕꯒꯤ ꯁꯦꯜꯅꯤꯗꯅ꯫" "ꯏ, ꯃꯥꯗꯤ ꯀꯃꯥꯏꯅ?" "ꯃꯃꯥꯅ ꯁꯣꯠꯂꯒ ꯆꯥꯎ, ꯁꯦꯜꯗꯤ ꯀꯣꯟꯅ ꯄꯤꯒꯦ ꯍꯥꯏꯔꯛꯏ ꯍꯥꯏꯗꯅ ꯆꯥꯈ꯭ꯔꯤꯕꯗꯣ ꯌꯥꯝꯕꯅꯤ ꯅꯤꯡꯊꯦꯝ꯫ ꯑꯍꯦꯟꯕ ꯂꯩꯕ꯭ꯔꯥ? ꯂꯩꯔꯕꯗꯤ ꯀꯧꯊꯣꯔꯛꯎ, ꯑꯗꯨꯒ ꯍꯪꯉꯨ꯫" "ꯍꯣꯏ ꯏꯟꯗꯣꯟ꯫ ꯑꯍꯦꯟꯕ! ꯑꯍꯦꯟꯕ!" ꯑꯍꯦꯟꯕ ꯌꯦꯅꯈꯥꯗꯒꯤ ꯃꯅꯥꯇꯣꯟꯗꯨ ꯊꯨꯠ ꯊꯨꯠ ꯆꯤꯡꯈꯠꯇꯨꯅ ꯆꯦꯜꯂꯛꯏ꯫ "ꯀꯔꯤ ꯍꯥꯏꯒꯦ ꯄꯥꯕ?" ꯃꯦꯂꯩ ꯂꯦꯞꯂꯝꯕꯗꯨꯗ ꯆꯞ ꯂꯦꯞꯄꯤ ꯑꯍꯦꯟꯕ꯫ ꯅꯤꯡꯊꯦꯝꯅ, "ꯅꯪ ꯅꯕꯣꯛ ꯃꯦꯂꯩꯗꯒꯤ ꯁꯣꯠꯂꯒ ꯆꯥꯏꯌꯦ ꯆꯨꯝꯕ꯭ꯔꯣ? ꯆꯥꯕ꯭ꯔꯣ?" "ꯆꯥꯏ꯫" "ꯀꯔꯤ ꯆꯥꯔꯤꯕ ꯅꯪꯗꯤ?" "ꯏꯃꯥꯅ ꯁꯦꯜ ꯄꯤꯌꯨ ꯌꯥꯗꯕꯒꯤ ꯁꯣꯠꯂꯒ ꯆꯥꯕ꯫" "ꯁꯣꯠꯂꯒ ꯆꯥꯎ ꯀꯅꯥꯅ ꯍꯥꯏꯒꯦ ꯅꯪꯉꯣꯟꯗ? ꯍꯥ? ꯅꯣꯡꯃ ꯀꯥꯡꯗꯦ ꯃꯤꯒꯤ ꯄꯣꯠ ꯍꯨꯔꯥꯜꯂꯨꯕꯒꯤ, ꯊꯛꯁꯤ ꯈꯥꯁꯤ ꯌꯥꯎꯗꯅ ꯉꯥꯡꯕꯒꯤ, ꯂꯝ ꯍꯦꯟꯕꯒꯤ ꯌꯨꯝꯁꯤ ꯂꯥꯛꯄ꯫ ꯃꯁꯤꯒꯤ ꯃꯊꯛꯇ ꯁꯣꯠꯂꯒ ꯆꯥꯕꯒꯤ ꯑꯃꯨꯛ ꯂꯥꯛꯄ꯫ ꯅꯪꯅ ꯐꯨꯔꯒ ꯐꯗꯧꯅꯤ꯫ ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯦꯕ꯫" ꯑꯁꯤ ꯍꯥꯏꯗꯨꯅ ꯃꯅꯥ ꯂꯩꯗꯨꯅ ꯃꯆꯥꯅꯨꯄꯥꯕꯨ ꯐꯨꯔꯤ ꯅꯤꯡꯊꯦꯝ꯫ ꯃꯦꯂꯩꯅ, "ꯍꯥꯏ ꯍꯥꯏ, ꯅꯤꯡꯊꯦꯝ, ꯍꯧꯖꯤꯛꯇ ꯑꯉꯥꯡꯗ ꯐꯨꯕꯅ ꯀꯥꯟꯅꯔꯣꯏꯀꯣ꯫ ꯃꯄꯥ ꯃꯃꯥ ꯅꯈꯣꯏꯅ ꯐꯠꯇ꯭ꯔꯒ ꯑꯩꯗꯤ ꯍꯥꯏꯕꯤꯈꯤꯕꯅꯤ, ꯅꯪꯒꯤ ꯅꯨꯄꯤ ꯑꯗꯨꯗ ꯑꯉꯥꯡ ꯃꯤꯔꯣꯜꯂꯤꯉꯩ ꯃꯇꯝꯗꯗꯤ ꯐꯠꯇꯕ ꯊꯕꯛ ꯑꯝꯇ ꯇꯧꯒꯅꯨ ꯍꯥꯏꯗꯅ꯫ ꯃꯗꯨꯒꯤ ꯃꯍꯨꯠ ꯑꯐꯕ ꯋꯥꯈꯜ, ꯑꯐꯕ ꯋꯥꯉꯥꯡ, ꯁꯖꯠ ꯂꯤꯆꯠ ꯆꯠꯂꯨ꯫ ꯅꯪꯅ ꯍꯧꯖꯤꯛ ꯇꯧꯔꯤꯕ ꯄꯨꯝꯕ ꯍꯌꯦꯡ ꯏꯁꯨꯗꯨꯅ ꯇꯥꯏꯕꯪ ꯐꯥꯎꯔꯛꯂꯒ ꯇꯧꯒꯗꯣꯏꯅꯤ ꯍꯥꯏꯗꯅ꯫ ꯑꯗꯨꯕꯨ ꯌꯥꯗꯦ, ꯃꯥꯒꯤ ꯑꯅꯝ ꯀꯟꯕꯤꯗꯣ ꯇꯧꯗꯅ꯫ ꯍꯧꯖꯤꯛꯇꯤ ꯀꯔꯤ ꯁꯥꯔꯤꯁꯦ? ꯍꯥ? ꯌꯦꯡꯉꯣ, ꯅꯇꯩꯃ ꯍꯥꯏꯗꯣꯏꯔꯥ, ꯃꯅꯥꯂꯩ ꯑꯗꯨꯒꯤ ꯃꯆꯥꯅꯨꯄꯥꯗꯣ ꯀꯌꯥꯗ ꯐꯈ꯭ꯔꯕꯅꯣ꯫ ꯃꯗꯨ ꯄꯨꯝꯅꯃꯛꯇꯣ ꯃꯥꯅ ꯑꯉꯥꯡꯗꯣ ꯃꯥꯒꯤ ꯄꯨꯛꯅꯨꯡꯗ ꯂꯩꯔꯤꯉꯩꯗꯒꯤ ꯑꯐꯕ ꯆꯤꯟꯖꯥꯛ, ꯑꯐꯕ ꯋꯥꯈꯜ, ꯃꯤ ꯈ꯭ꯋꯥꯏꯕꯨ ꯅꯨꯡꯁꯤꯅ ꯈꯟꯕ, ꯉꯥꯡꯕ ꯇꯧꯕꯒꯤꯅꯤꯀꯣ꯫ ꯆꯠꯂꯦ, ꯆꯠꯂꯦ ꯑꯩ꯫ ꯑꯗꯣ ꯅꯆꯥꯅꯨꯄꯥꯅ ꯁꯣꯠꯂꯒ ꯆꯥꯈꯤꯕꯒꯤ ꯁꯦꯜꯗꯣ ꯍꯪꯆꯤꯠ ꯐꯥꯎꯕꯒꯤ ꯃꯅꯨꯡꯗ ꯁꯤꯡꯂꯛꯀꯗꯕꯅꯤꯀꯣ, ꯅꯠꯇ꯭ꯔꯕꯗꯤ ꯀꯌꯥ ꯅꯨꯡꯉꯥꯏꯔꯣꯏ ꯍꯩ꯫ ꯍꯣꯏ ꯏꯟꯗꯣꯟ, ꯉꯝꯅꯕ ꯍꯣꯠꯅꯖꯔꯛꯀꯦ꯫ ꯉꯝꯅꯕ ꯍꯣꯠꯅꯕ ꯅꯠꯇꯤꯌꯦ, ꯁꯤꯡꯉꯛꯀꯗꯕꯅꯤ꯫ ꯉꯥꯡ ꯉꯥꯡꯗꯅ ꯊꯣꯛꯈ꯭ꯔꯦ ꯃꯦꯂꯩ꯫ ꯅꯤꯡꯊꯦꯝ ꯃꯦꯂꯩ ꯆꯠꯈꯤꯕꯗꯨ ꯍꯥꯏꯐꯦꯠ ꯌꯦꯡꯂꯨꯔꯒ ꯍꯧꯖꯤꯛꯇ ꯃꯥꯅ ꯐꯨꯈꯤꯕ ꯃꯆꯥꯅꯨꯄꯥꯗꯨ ꯌꯦꯡꯂꯛꯄꯗ ꯃꯆꯥꯅꯨꯄꯥꯗꯤ ꯂꯩꯔꯝꯗ꯭ꯔꯦ꯫ ꯀꯣꯏꯂꯩ ꯂꯩꯗꯨꯅ ꯌꯦꯡꯂꯛꯄꯗ ꯃꯦꯂꯩꯒꯤ ꯇꯨꯡ ꯑꯣꯏꯔꯞꯅ ꯆꯦꯟꯗꯨꯅ ꯂꯩꯔꯝꯂꯦ꯫ ꯃꯇꯧꯗꯨꯗ ꯅꯤꯡꯊꯦꯝ ꯃꯀꯣꯛ ꯄꯥꯏꯔꯗꯨꯅ ꯐꯝꯂꯒ ꯂꯩꯈꯤꯔꯝꯃꯤ꯫ ꯉꯥꯏꯍꯥꯛꯀꯤ ꯃꯇꯨꯡꯅꯤ ꯂꯨꯈꯣꯏꯕꯤ ꯀꯩꯊꯦꯜꯗꯒꯤ ꯍꯜꯂꯛꯂꯝꯃꯤ꯫ ꯂꯝꯕꯤꯗ ꯁꯨꯝ ꯂꯥꯛꯄꯗ ꯊꯪꯅꯕꯒꯤ ꯃꯅꯦ ꯏꯅꯥꯎꯇꯣꯟꯒ ꯍꯦꯛ ꯊꯦꯡꯅꯔꯦ꯫ ꯊꯩꯗꯨꯅ ꯆꯠꯀꯦ ꯇꯧꯕꯒ ꯏꯅꯥꯎꯇꯣꯟꯅ ꯀꯧꯔꯛꯄꯅ ꯍꯥꯟꯈꯤ꯫ "ꯂꯨꯈꯣꯏꯕꯤ, ꯅꯪꯕꯨ ꯀꯗꯥꯏ ꯆꯠꯂꯨꯔꯤꯕꯅꯣ?" "ꯈꯨꯝꯗ ꯌꯥꯗꯕꯒꯤ ꯈꯨꯝꯅꯤꯡꯗ ꯈꯨꯝꯅꯤꯡꯗ ꯈꯨꯝꯂꯛꯏ ꯂꯨꯈꯣꯏꯕꯤ, ꯀꯩꯊꯦꯜ ꯆꯠꯂꯨꯕꯅꯦ ꯏꯅꯦ꯫" "ꯑꯣ, ꯑꯗꯣ ꯉꯥꯏꯈꯣꯅꯦ, ꯃꯤꯅ ꯍꯥꯏꯅꯔꯤꯕ ꯅꯪꯒꯤ ꯅꯆꯥꯅꯨꯄꯥ ꯑꯍꯦꯟꯕꯗꯨꯅ ꯃꯇꯨ ꯌꯥꯝꯅ ꯆꯣꯝꯂꯤꯕꯗꯣ ꯃꯦꯔꯥꯖꯥꯎꯒꯤ ꯋꯥꯄꯟꯗꯒꯤ ꯅꯪꯅ ꯅꯁꯥ ꯂꯨꯝꯂꯤꯉꯩꯗ ꯎꯁꯣꯏ ꯍꯨꯔꯥꯟꯕꯒꯤ ꯑꯣꯏꯔꯝꯒꯅꯤꯅ ꯍꯥꯏꯌꯦ, ꯆꯨꯝꯕ꯭ꯔꯅꯦ?" ꯏꯅꯥꯎꯇꯣꯟ ꯃꯥꯒꯤ ꯋꯥꯍꯪꯗꯨꯗ ꯄꯥꯎꯈꯨꯝ ꯄꯤꯐꯝ ꯈꯪꯗ ꯏꯛ ꯑꯥ ꯏꯛ ꯑꯥ ꯇꯧꯗꯨꯅ ꯈꯨꯝꯂꯛꯏ ꯂꯨꯈꯣꯏꯕꯤꯅ꯫ "ꯅꯠꯇꯦꯗ ꯏꯅꯦ, ꯀꯅꯥꯅ ꯍꯥꯏꯔꯤꯅꯣ? ꯑꯗꯨꯗꯤ ꯑꯩ ꯑꯃꯨꯛ ꯆꯠꯂꯒꯦ ꯏꯅꯦ, ꯊꯦꯡꯉꯦꯕ꯫" "ꯍꯣꯏ, ꯍꯣꯏ, ꯆꯠꯂꯣ, ꯆꯠꯂꯣ꯫ ꯑꯗꯣ ꯍꯟꯗꯛꯅ ꯍꯟꯗꯛ ꯑꯣꯏꯈ꯭ꯔꯁꯨ ꯃꯇꯨꯡ ꯇꯥꯔꯛꯄꯗꯗꯤ ꯇꯧꯍꯜꯂꯨꯅꯨꯀꯣ ꯑꯁꯨꯝꯅ꯫" ꯇꯥꯁꯤꯟꯅꯗ ꯆꯦꯟꯆꯠ ꯆꯠꯈ꯭ꯔꯦ ꯂꯨꯈꯣꯏꯕꯤ꯫ ꯏꯅꯥꯎꯇꯣꯟ ꯃꯆꯤꯟ ꯄꯦꯟꯅ ꯍꯥꯏꯍꯧꯏ꯫ "ꯍꯦ ꯍꯦ, ꯍꯥꯏꯕ ꯏꯟꯗꯕꯤꯁꯤꯗꯤ, ꯑꯗꯨꯅꯗꯤ ꯋꯥꯖꯕ ꯇꯥꯕꯅꯤ ꯑꯗꯨꯝ꯫" ꯂꯨꯈꯣꯏꯕꯤ ꯌꯨꯝ ꯍꯦꯛ ꯌꯧꯕꯒ ꯃꯈꯣꯡ ꯁꯥꯡꯅ ꯇꯤꯡꯊꯣꯛꯂꯒ ꯀꯞꯄꯤ꯫ "ꯃꯥꯅꯦ, ꯃꯥꯅꯦ, ꯑꯩꯅ ꯊꯣꯛꯍꯟꯈꯤꯕ ꯉꯥꯛꯇꯅꯦ ꯄꯨꯝꯅꯃꯛ ꯑꯁꯦ꯫ ꯑꯩꯕꯨ ꯅꯨꯡꯁꯤꯗꯨꯅ ꯑꯍꯜꯁꯤꯡꯅ ꯍꯥꯏꯈꯤꯕ ꯃꯌꯥꯝꯗꯣ ꯂꯧꯈꯤꯗꯕꯒꯤ ꯃꯍꯩꯅꯤ ꯑꯩꯅ ꯉꯁꯤ ꯐꯪꯂꯤꯕ꯫ ꯑꯩꯅ ꯈꯖꯤꯛꯇꯪ ꯑꯣꯏꯔꯕꯁꯨ ꯑꯍꯜꯁꯤꯡꯅ ꯍꯥꯏꯕꯤꯈꯤꯕ ꯃꯌꯥꯝꯗꯣ ꯏꯟꯖꯔꯝꯂꯕꯗꯤ ꯑꯁꯨꯝꯅ ꯋꯥꯔꯝꯂꯣꯏꯀꯣ ꯑꯩ꯫ ꯍꯧꯖꯤꯛ ꯄꯤꯛꯂꯤꯉꯩꯗꯒꯤ ꯉꯥꯡꯅꯕ ꯑꯁꯨꯛ ꯋꯥꯔꯕ ꯏꯆꯥꯁꯦ ꯍꯌꯦꯡ ꯃꯄꯨꯡ ꯃꯔꯩ ꯐꯥꯔꯛꯂꯒꯗꯤ ꯀꯝꯗꯧꯒꯅꯤ? ꯑꯩ ꯁꯤꯅꯤꯡꯉꯦ, ꯑꯩ ꯁꯤꯅꯤꯡꯉꯦ ꯍꯥꯏꯁꯤꯅꯤ ꯑꯩ꯫" ꯇꯥꯟꯖꯥꯗꯨꯗ ꯀꯗꯣꯝꯗꯒꯤꯅꯣ ꯈꯪꯗꯦ ꯂꯩꯇꯨꯝ ꯑꯃꯅ ꯃꯀꯣꯛꯇ ꯊꯣꯝꯂꯛꯏ ꯂꯨꯈꯣꯏꯕꯤꯗ꯫ ꯂꯨꯈꯣꯏꯕꯤ ꯀꯞꯂꯝꯕꯗꯨ ꯆꯞ ꯂꯦꯞꯄꯒ, "ꯄꯥꯄꯤ ꯀꯅꯥꯒꯤ ꯃꯆꯥꯅꯣꯅꯦ ꯂꯩꯇꯨꯝꯅ ꯊꯣꯝꯃꯛꯏꯁꯤꯕꯣ? ꯀꯣꯛꯁꯤꯗ ꯀꯣꯛꯀ ꯀꯥꯏꯔꯝꯃꯣꯏꯗ꯭ꯔꯥ ꯍꯥꯏ ꯋꯥꯅꯦ!" ꯑꯁꯤ ꯍꯥꯏꯗꯨꯅ ꯀꯣꯏꯌꯦꯡ ꯌꯦꯡꯂꯛꯏ꯫ ꯎꯔꯛꯏ꯫ ꯃꯆꯥꯅꯨꯄꯥꯅ ꯍꯩꯅꯧ ꯄꯥꯝꯕꯤ ꯑꯗꯨꯒꯤ ꯃꯔꯨꯝꯗ ꯂꯨꯝꯂꯒ ꯇꯦꯝꯄꯥꯛ ꯂꯩꯇꯨꯝꯅ ꯃꯥꯒꯤ ꯃꯀꯣꯛꯇ ꯇꯝꯂꯒ ꯊꯣꯝꯒꯗꯧꯕꯒꯤ ꯇꯧꯔꯤꯕꯗꯨ꯫ ꯃꯗꯨ ꯎꯕꯗ ꯂꯥꯎꯔꯛꯏ ꯂꯨꯈꯣꯏꯕꯤ꯫ "ꯍꯦ, ꯌꯣꯡꯅ ꯑꯣꯜꯂꯛꯄ ꯑꯉꯥꯡ, ꯅꯪ ꯂꯩꯔꯝꯃꯨ ꯈꯪꯅꯤ ꯉꯁꯤꯗꯤ!" ꯑꯍꯦꯟꯕ ꯃꯈꯨꯠ ꯑꯅꯤꯅ ꯃꯅꯥꯗꯨ ꯄꯥꯏꯔꯒ ꯃꯔꯩꯒꯗꯨ ꯁꯥꯡꯅ ꯇꯤꯡꯊꯣꯛꯂꯒ ꯇꯨꯡ ꯑꯣꯟꯁꯤꯜꯂꯒ ꯃꯅꯤꯡꯒꯗꯨ ꯅꯤꯛꯁꯤꯜꯂꯝꯂꯒ ꯍꯣꯠꯇꯅ ꯀꯟꯅ ꯆꯦꯟꯈ꯭ꯔꯦ꯫ "ꯇꯥꯟꯅꯕꯤꯔꯣ, ꯇꯥꯟꯅꯕꯤꯔꯣ, ꯐꯪꯁꯨ ꯐꯪꯉꯣꯏꯗꯕꯗ!" ꯂꯨꯈꯣꯏꯕꯤ ꯃꯇꯦꯛ ꯈꯔ ꯃꯆꯥꯕꯨ ꯇꯥꯟꯅꯔꯝꯂꯒ ꯋꯥꯔꯛꯄꯗꯒꯤ ꯐꯝꯂꯒ ꯀꯞꯇꯨꯅ ꯂꯩꯈꯤꯔꯝꯃꯤ꯫